ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇꯅꯦ ꯍꯥꯏꯗꯅ ꯐꯨꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯏꯖꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯐꯤ ꯁꯨꯕꯤ ꯏꯅꯦ꯫ ꯅꯨꯃꯤꯗꯥꯡ ꯋꯥꯏꯔꯝꯒꯤ ꯃꯇꯝꯅꯤ꯫ ꯁꯅꯥꯍꯜ ꯑꯃꯗꯤ ꯏꯕꯣꯇꯣꯝꯕ ꯃꯕꯥꯅꯤ ꯂꯥꯛꯏ꯫ ꯁꯅꯥꯍꯜꯗꯤ ꯄꯥꯈꯪ ꯃꯆꯥꯅꯤ꯫ ꯏꯕꯣꯇꯣꯝꯕꯅ ꯂꯩꯀꯥꯏꯒꯤ ꯃꯈꯨꯔꯥꯅꯤ꯫ ꯃꯕꯥꯅꯤ ꯊꯕꯛ ꯑꯃ ꯆꯠꯂꯨꯔꯒ ꯍꯜꯂꯛꯄꯅꯤ꯫ ꯅꯨꯃꯤꯗꯥꯡ ꯋꯥꯏꯔꯝꯒꯤ ꯃꯇꯝꯅꯤ꯫ ꯁꯅꯥꯍꯜꯅ, "ꯈꯨꯔꯥ, ꯁꯤꯒꯤ ꯑꯩꯈꯣꯏꯒꯤ ꯃꯃꯥꯡꯒꯤ ꯍꯦꯛ ꯊꯪꯅꯕꯗ ꯂꯩꯕ ꯏꯅꯦ ꯃꯦꯝꯃꯗꯣ, ꯅꯨꯃꯤꯗꯥꯡꯅꯤ ꯈꯪꯗꯦ, ꯑꯗꯨꯒ ꯅꯨꯃꯤꯠ ꯇꯥꯁꯤꯜꯂꯛꯄ ꯃꯇꯝꯅꯤ ꯈꯪꯗꯦ, ꯑꯗꯨꯒ ꯑꯌꯨꯛ ꯅꯨꯡꯊꯤꯜꯒꯤ ꯃꯇꯝꯗꯁꯨ ꯂꯦꯞꯄ ꯂꯩꯇꯅ, ꯒ꯭ꯌꯥꯟ ꯃꯦꯟꯒ ꯇꯥꯗꯕ ꯃꯈꯩ ꯃꯍꯥꯛꯀꯤ ꯃꯁꯥꯁꯤ ꯉꯥꯏꯍꯥꯛꯇ ꯇꯨꯃꯤꯟꯅ ꯂꯩꯕ ꯍꯩꯅꯗꯕ꯭ꯔꯥ ꯈꯪꯗꯦ꯫ ꯅꯣꯡꯐꯨꯡ ꯉꯥꯟꯕꯗꯒꯤ ꯐꯤ ꯁꯨꯔꯤꯕꯅꯤ ꯍꯥꯏꯗꯅ ꯐꯤꯁꯦ ꯍꯥꯏ ꯍꯥꯏꯗꯅ ꯄꯥꯛ ꯄꯥꯛ ꯂꯥꯎꯕ ꯃꯈꯩ ꯁꯨꯔꯤ꯫ ꯑꯁ, ꯇꯨꯝꯐꯝ ꯆꯥꯐꯝꯒ ꯑꯃꯠꯇꯕ ꯈꯪꯕꯖꯥꯠ ꯅꯠꯇꯦ꯫ ꯄꯨꯈ꯭ꯔꯤ ꯑꯆꯧꯕꯁꯤꯒꯤ ꯑꯀꯣꯏꯕꯗ ꯇꯥꯔꯤꯕ ꯃꯤꯑꯣꯏꯁꯤꯡ ꯑꯁꯤꯁꯨ ꯇꯨꯝꯐꯝ ꯆꯥꯐꯝꯒ ꯑꯃꯠꯇꯕ ꯈꯪꯗ꯭ꯔꯕꯅꯤ꯫" ꯑꯁꯨꯝꯅ ꯁꯅꯥꯍꯜꯒꯤ ꯋꯥꯐꯝ ꯑꯗꯨꯗ ꯏꯕꯣꯇꯣꯝꯕꯅ, "ꯏꯕꯨꯡꯉꯣ, ꯒ꯭ꯌꯥꯟ ꯃꯦꯟꯒ ꯇꯥꯕꯖꯥꯠ ꯅꯠꯇꯦ, ꯌꯨꯝꯊꯪꯅꯔꯤꯕꯅꯤ ꯍꯥꯏꯗꯅ ꯇꯧꯔꯤꯕꯁꯤꯁꯨ꯫ ꯅꯣꯡꯉꯥꯟꯕꯗꯒꯤꯅ ꯅꯨꯃꯤꯠ ꯇꯥꯕ ꯐꯥꯎꯕꯁꯤ ꯐꯤ ꯁꯨꯗꯨꯅ ꯑꯗꯨꯃꯛ ꯂꯩꯔꯕꯅꯤꯅ, ꯂꯩꯀꯥꯏꯒꯤ ꯄꯨꯈ꯭ꯔꯤ ꯑꯆꯧꯕꯁꯤꯁꯨ, ꯈꯪꯗ꯭ꯔꯦ, ꯈꯪꯗ꯭ꯔꯦ꯫ ꯃꯌꯥꯝꯅ ꯋꯥ ꯍꯦꯛꯇ ꯉꯥꯡꯅꯩ꯫ ꯀꯣꯡꯒꯣꯜꯁꯤꯡ ꯑꯁꯤꯁꯨ ꯍꯦꯛꯇ ꯍꯦꯛꯇ ꯊꯥꯗꯕ ꯃꯥꯜꯂꯤ꯫ ꯅꯥꯀꯜ ꯑꯃꯔꯣꯝꯗ ꯊꯥꯗꯕ ꯅꯠꯇꯕ꯫ ꯀꯣꯡꯒꯣꯜꯁꯤꯡ ꯑꯗꯨ ꯊꯥꯗꯔꯕꯅꯤꯅ, ꯂꯩꯀꯥꯏꯒꯤ ꯑꯉꯥꯡꯁꯤꯡ ꯑꯁꯤꯁꯨ ꯃꯈꯣꯏꯅ ꯀꯨꯝꯊ ꯀꯨꯝꯊꯔꯒ ꯏꯔꯨꯖꯕ, ꯏꯔꯣꯏꯕꯗ ꯀꯩꯁꯨ ꯊꯣꯏꯗꯣꯛꯄ ꯑꯀꯥꯏꯕ ꯂꯩꯇꯦ ꯍꯥꯏꯗꯅ ꯍꯦꯛꯇ ꯆꯣꯡꯊ ꯆꯣꯡꯊꯗꯅ ꯂꯩꯀꯥꯏꯒꯤ ꯑꯉꯥꯡꯁꯤꯡ ꯑꯁꯤꯁꯨ ꯍꯦꯛꯇ ꯏꯔꯣꯏꯅꯩ꯫ ꯉꯥꯡꯅ ꯁꯛꯅꯕꯒ ꯑꯃꯠꯇ ꯍꯦꯛ ꯌꯥꯕ ꯖꯥꯠ ꯅꯠꯇꯦ ꯏꯕꯨꯡꯉꯣ, ꯍꯧꯖꯤꯛꯀꯥꯟꯒꯤ ꯃꯤꯑꯣꯏꯁꯤꯡ ꯑꯁꯤ꯫ ꯈꯨꯔꯥ, ꯈꯔ ꯉꯥꯡꯕ ꯆꯩꯕꯅꯗꯤ ꯐꯕ ꯖꯥꯠꯅꯤ꯫ ꯁꯨꯝ ꯌꯥꯏ ꯃꯇꯤꯛ ꯁꯨꯝ ꯇꯧꯁꯤꯜꯂꯛꯑꯕꯗꯤ ꯍꯌꯦꯡ ꯀꯣꯟꯅꯊꯪꯗ ꯐꯔꯛ ꯑꯃ ꯇꯥꯔꯛꯄ ꯍꯥꯏꯕꯗꯨ ꯑꯣꯏꯒꯗꯧꯔꯤꯕꯅꯤ ꯈꯨꯔꯥ꯫ "ꯆꯨꯝꯃꯤ, ꯆꯨꯝꯃꯤ ꯅꯪꯅ ꯍꯥꯏꯔꯤꯕꯗꯨ꯫ ꯇꯧꯕꯇꯕꯨ ꯃꯍꯥꯛꯇꯤ ꯐꯅ ꯉꯥꯡꯉꯕꯁꯨ ꯌꯥꯗ꯭ꯔꯦ꯫ ꯋꯥꯈꯜ ꯆꯣꯏꯕ ꯑꯃꯒꯤ ꯃꯇꯧꯒꯨꯝꯅ ꯑꯗꯨꯃꯛ ꯇꯧꯗꯨꯅ ꯂꯩꯔꯕꯅꯤ ꯏꯕꯨꯡꯉꯣ꯫ ꯃꯆꯥ ꯃꯃꯧꯁꯤꯡꯗ ꯑꯃꯨꯛꯇꯪꯗꯤ ꯍꯥꯏꯕꯅꯗꯤ ꯐꯕꯅꯤ ꯈꯨꯔꯥ꯫ ꯅꯨꯃꯤꯠ ꯇꯥꯔꯦ ꯐꯤ ꯁꯨꯏ, ꯑꯗꯨꯒ ꯅꯨꯃꯤꯗꯥꯡ ꯐꯪꯉꯤ ꯐꯤ ꯁꯨꯏ꯫ ꯅꯨꯃꯤꯗꯥꯡꯗꯕꯨ ꯐꯤ ꯀꯅꯥꯅ ꯁꯨꯅꯒꯦ ꯍꯥꯏ ꯋꯥꯅꯤ? ꯃꯗꯨꯒꯤꯁꯨ ꯃꯊꯛꯇ ꯅꯣꯡꯐꯥꯎ ꯉꯥꯟꯕ ꯉꯥꯟꯗ꯭ꯔꯤ꯫ ꯂꯩꯀꯥꯏꯁꯤ ꯄꯨꯈ꯭ꯔꯤ ꯑꯆꯧꯕꯁꯤꯗ ꯀꯨꯝꯊꯔꯛꯂꯒ ꯃꯍꯥꯛꯅ ꯐꯤꯁꯤ ꯍꯦꯛꯇ ꯖꯣꯝ ꯖꯣꯝ ꯂꯥꯎꯅ ꯍꯦꯛꯇ ꯍꯥꯏꯊꯔꯒ ꯐꯤꯁꯤ ꯍꯦꯛꯇ ꯁꯨꯕ ꯍꯧꯔꯛꯄꯅꯤ꯫ ꯑꯁ ꯈꯨꯔꯥ, ꯄꯨꯈ꯭ꯔꯤ ꯑꯆꯧꯕ ꯃꯅꯥꯛꯇ ꯂꯩꯔꯨꯕ ꯑꯩꯈꯣꯏꯗꯤ ꯃꯊꯥꯁꯦ ꯑꯣꯟꯊꯣꯛꯅ ꯁꯥꯈ꯭ꯔꯦꯗ꯫" "ꯏꯕꯨꯡꯉꯣ, ꯅꯪ ꯈꯛꯇꯁꯨ ꯅꯠꯇꯦ꯫ ꯄꯨꯈ꯭ꯔꯤ ꯑꯆꯧꯕ ꯃꯅꯥꯛꯇꯕꯨꯗꯤ ꯅꯪꯅ ꯂꯩ ꯍꯥꯏꯖꯕꯒꯤ ꯋꯥꯅꯤ꯫ ꯑꯩꯈꯣꯏꯅ ꯑꯃꯨꯛꯁꯨ ꯄꯨꯈ꯭ꯔꯤ ꯑꯆꯧꯕ ꯃꯅꯥꯛꯇ ꯂꯩꯇ꯭ꯔꯒꯁꯨ ꯃꯈꯣꯏꯒ ꯌꯨꯝꯊꯪꯅꯕꯅꯤꯅ ꯅꯣꯡ ꯐꯨꯡ ꯉꯥꯟꯕꯗꯒꯤ ꯍꯧꯅ, ꯑꯁ, ꯒ꯭ꯌꯥꯟ ꯃꯦꯟ ꯇꯥꯗꯦ꯫ ꯋꯥꯁꯦ ꯃꯌꯥꯝ ꯑꯃ ꯉꯥꯡꯉꯒ ꯇꯨꯝꯕ ꯍꯧꯗꯣꯛꯏꯕ꯭ꯔꯥ ꯀꯔꯤꯅꯣ, ꯒ꯭ꯌꯥꯟ ꯃꯦꯟꯒ ꯇꯥꯗꯦ꯫ ꯋꯥ ꯋꯥ ꯍꯦꯛꯇ ꯅꯣꯛꯄꯁꯨ ꯑꯗꯨꯃꯛ ꯌꯥꯎꯏ, ꯑꯗꯨꯒ ꯑꯃꯨꯛꯁꯨ ꯃꯐꯝ ꯃꯔꯥꯡ ꯈꯪꯗꯅ ꯄꯪꯀꯞꯇ ꯀꯞꯄꯤ꯫" "ꯑꯦ, ꯈꯨꯔꯥ, ꯃꯁꯤꯒꯤ ꯃꯦꯝ ꯑꯁꯤꯕꯨ ꯇꯁꯦꯡ ꯇꯁꯦꯡꯅ ꯉꯥꯎꯔꯕ ꯖꯥꯠꯂꯣ?" "ꯈꯪꯗꯦ, ꯈꯪꯗꯦ꯫ ꯃꯤꯅ ꯁꯨꯝ ꯍꯥꯏꯅꯕꯗ ꯃꯍꯥꯛꯁꯤ ꯅꯍꯥꯟꯋꯥꯏ ꯍꯦꯂꯣꯏꯅ ꯆꯦꯜꯂꯨꯏ ꯍꯥꯏꯕ꯭ꯔꯥ? ꯍꯦꯂꯣꯏꯅ ꯆꯦꯜꯂꯨꯕꯗ ꯂꯥꯌꯦꯡ ꯊꯣꯛꯄꯗ, ꯍꯥꯏꯕꯗꯤ ꯊꯥꯏꯅꯉꯥꯏꯒꯤ ꯃꯇꯝꯗ ꯃꯥꯏꯕ ꯃꯥꯏꯕꯤ ꯇꯧꯔꯒ ꯂꯥꯌꯦꯡꯕꯗꯨ, ꯃꯗꯨꯃꯥꯏꯅ ꯇꯧꯔꯒ ꯌꯦꯡꯕ ꯃꯇꯝꯗ ꯃꯍꯥꯛꯁꯤ ꯐꯗꯤ ꯐꯔꯒ ꯍꯥꯟꯅꯗꯤ ꯂꯨꯒꯅꯤ ꯅꯥꯟꯒꯅꯤ ꯍꯥꯏꯕꯁꯤ ꯀꯔꯤꯒꯨꯝꯕ ꯑꯃꯠꯇ ꯈꯪꯉꯝꯗꯦ ꯍꯥꯏ꯫ ꯌꯦꯡꯊꯣꯛꯎꯕ ꯃꯇꯝꯗ ꯐꯗꯤ ꯐꯔꯒ ꯃꯁꯥꯁꯤ ꯍꯧꯖꯤꯛꯇꯤ ꯏꯔꯨ ꯃꯥꯏꯊꯜ ꯄꯨꯡꯂꯨꯗ ꯂꯨꯖꯕ, ꯑꯗꯨꯒ ꯑꯃꯨꯛꯁꯨ ꯐꯤ ꯑꯁꯤ ꯄꯨꯡꯁꯨꯗ ꯁꯨꯕ, ꯉꯥꯎꯕ ꯇꯥꯔꯒꯁꯨ ꯃꯁꯥ ꯅꯥꯟꯅ ꯉꯥꯎꯕ ꯍꯥꯏꯕꯗꯣ ꯍꯧꯖꯤꯛꯇꯤ ꯑꯣꯏꯗꯨꯅ ꯂꯩꯔꯦꯗꯅ꯫" "ꯑꯦ, ꯈꯨꯔꯥ, ꯁꯤꯒꯤ ꯉꯥꯎꯕ ꯈꯨꯉꯥꯎꯁꯤꯁꯨ ꯑꯉꯛꯄꯅꯤꯀꯣ꯫ ꯑꯗꯣ ꯃꯌꯨꯝꯒꯤ ꯃꯤꯑꯣꯏꯁꯤꯡꯅ ꯐꯖꯅ ꯌꯦꯡꯁꯤꯟꯗ꯭ꯔꯕ ꯖꯥꯠꯂꯥ?" "ꯌꯦꯡꯁꯤꯜꯂꯕꯁꯨ ꯀꯔꯤꯗꯤ ꯎꯄꯥꯏ ꯂꯩ? ꯍꯥ? ꯃꯆꯥꯁꯤꯡꯅꯤ ꯍꯥꯏꯗꯅ ꯃꯊꯣꯡ ꯃꯔꯝ ꯑꯃꯠꯇꯁꯨ ꯇꯥꯗꯦꯗꯣ꯫ ꯃꯥꯅ ꯃꯥꯅ ꯊꯣꯛꯄ ꯇꯧꯔꯒ ꯃꯥꯒꯤ ꯃꯥꯒꯤ ꯅꯨꯄꯤꯁꯤꯡꯅ ꯍꯦꯜꯂꯤ ꯍꯥꯏꯗꯅ ꯑꯗꯨꯃꯛ ꯂꯣꯏꯅ ꯆꯠꯅꯈ꯭ꯔꯕꯅꯤ꯫ ꯃꯥꯒꯤꯅꯤ ꯍꯥꯏꯕꯗ ꯍꯧꯖꯤꯛꯇꯤ ꯃꯍꯥꯛꯀꯤ ꯅꯨꯄꯥ ꯈꯛꯇꯃꯛ ꯉꯥꯏꯔꯦ꯫ ꯃꯍꯥꯛꯀꯤ ꯅꯨꯄꯥꯁꯤꯁꯨ ꯑꯍꯜ ꯑꯣꯏꯁꯤꯜꯂꯛꯑꯕꯅꯤꯅ ꯁꯣꯟꯖꯤꯜꯂꯛꯂꯦ꯫ ꯑꯁ, ꯒ꯭ꯌꯥꯟ ꯃꯦꯟꯒ ꯇꯥꯕ ꯖꯥꯠ ꯅꯠꯇꯦ ꯏꯕꯨꯡꯉꯣ, ꯃꯈꯣꯏꯒꯤ ꯏꯃꯨꯡ ꯑꯁꯤ ꯃꯊꯣꯡ ꯃꯔꯝꯒ ꯑꯃꯠꯇ ꯈꯪꯗ꯭ꯔꯦ꯫ ꯉꯥꯎꯕ꯭ꯔꯥ ꯉꯥꯎꯗ, ꯐꯩꯕ꯭ꯔꯥ ꯐꯩꯗ꯫" ꯑꯁꯤ ꯍꯥꯏꯅꯔꯤꯉꯩ ꯃꯇꯝꯗ ꯄꯨꯈ꯭ꯔꯤ ꯑꯆꯧꯕ ꯃꯅꯥꯛꯇ ꯌꯧꯁꯤꯜꯂꯛꯂꯦ꯫ "ꯈꯨꯔꯥ, ꯉꯁꯤꯗꯤ ꯄꯨꯈ꯭ꯔꯤ ꯑꯆꯧꯕ ꯃꯅꯥꯛ ꯑꯁꯤ ꯏꯆꯤꯛ ꯆꯤꯛꯏꯗ꯫ ꯏꯕꯥꯅꯤꯅ ꯍꯧꯖꯤꯛ ꯍꯥꯏꯅꯕ ꯃꯤꯁꯛ ꯑꯗꯨ ꯂꯩꯔꯝꯗꯦ꯫ "ꯐꯔꯕꯅꯤ, ꯐꯔꯕꯅꯤ꯫ ꯈꯨꯔꯥ, ꯑꯩꯗꯤ ꯅꯨꯡꯇꯤ ꯈꯨꯗꯤꯡꯒꯤ ꯁꯤꯒꯤ ꯃꯈꯣꯜ ꯑꯁꯤ ꯇꯥꯕ ꯍꯦꯟꯃꯜꯂꯛꯇꯅ ꯅꯥꯀꯣꯡ ꯑꯁꯤ ꯇꯥꯍꯧꯗ꯭ꯔꯒꯗꯤ ꯍꯩꯅꯗꯕ ꯍꯥꯏꯕꯗꯨ ꯑꯣꯏꯁꯤꯜꯂꯛꯑꯕꯅꯤ꯫" ꯑꯁꯤ ꯍꯥꯏꯔꯒ ꯑꯅꯤꯁꯤ ꯐꯥꯒꯤ ꯖꯨꯒꯥꯏ ꯇꯧꯅꯩ꯫ ꯑꯁꯨꯝ ꯇꯧꯗꯅ ꯁꯅꯥꯍꯜ ꯃꯍꯥꯛꯀꯤ ꯃꯌꯨꯝꯗ ꯆꯪꯍꯧꯔꯦ꯫ ꯑꯗꯨꯒ ꯏꯕꯣꯇꯣꯝꯕꯁꯨ ꯃꯍꯥꯛꯀꯤ ꯃꯌꯨꯝꯗ ꯆꯪꯈ꯭ꯔꯦ꯫ ꯁꯅꯥꯍꯜꯅ, "ꯏꯃꯥ, ꯉꯁꯤꯒꯤ ꯅꯨꯃꯤꯠꯁꯤꯃꯗꯤ ꯑꯩꯈꯣꯏ ꯀꯩ ꯏꯟꯁꯥꯡ ꯊꯣꯡꯗꯣꯏꯅꯣ?" "ꯈꯪꯗ꯭ꯔꯦ ꯏꯕꯨꯡꯉꯣ, ꯅꯤꯡꯊꯝꯒꯤ ꯃꯇꯝꯅꯤ, ꯃꯇꯝꯒꯤ ꯑꯦꯟꯁꯥꯡ ꯍꯥꯏꯕꯗꯨꯅꯤ꯫ ꯑꯁ, ꯍꯪꯒꯥꯝ, ꯍꯪꯒꯥꯝ, ꯍꯪꯒꯥꯝꯗ ꯄꯨꯡꯆꯥꯗ ꯆꯥꯃꯟꯗꯅ ꯏꯁꯥꯁꯤ ꯁꯟꯅ ꯐꯥꯎꯕ ꯇꯥꯟꯅꯔꯛꯂꯕꯅꯤ꯫" "ꯍꯥꯏ, ꯅꯁꯥ ꯄꯥꯔꯤꯕꯗꯣ ꯈꯔ ꯆꯥꯔꯒ ꯅꯣꯏꯕ ꯌꯥꯕ꯭ꯔꯥ ꯌꯦꯡꯉꯨ꯫ ꯍꯪꯒꯥꯝ ꯄꯟꯊꯥꯗ ꯃꯁꯥ ꯅꯣꯏꯗ꯭ꯔꯕ ꯃꯤꯗꯨꯗꯤ ꯃꯌꯥꯡ ꯀꯪꯉꯒ ꯑꯗꯨꯃꯛ ꯂꯩꯔꯅꯤ ꯍꯥꯏꯗꯅ ꯍꯥꯏꯅꯔꯤꯕꯅꯤ ꯏꯄꯥ ꯏꯄꯨꯁꯤꯡꯒꯤ ꯄꯥꯎꯔꯧꯗ꯫ ꯑꯁ, ꯑꯁꯨꯛ ꯀꯨꯏꯕꯁꯦ ꯍꯪꯒꯥꯝꯗ ꯑꯗꯨꯝ ꯆꯥꯔꯒ ꯂꯥꯛꯂꯦ, ꯏꯁꯥꯁꯤ ꯁꯨꯡꯅꯣꯏ ꯅꯣꯏꯗꯦ꯫ ꯀꯗꯥꯏꯗꯒꯤ ꯅꯣꯏꯔꯅꯤꯒꯦ? ꯆꯥꯛꯅꯤꯅ ꯈꯖꯤꯛ ꯈꯖꯤꯛ ꯆꯥꯔꯒ ꯇꯣꯛꯂꯦ꯫ ꯃꯤ ꯃꯌꯥꯝꯅ ꯆꯥꯅꯔꯤꯕ ꯆꯥꯛ ꯈꯨꯆꯥꯁꯤ ꯁꯨꯃꯥꯏꯅꯁꯨ ꯆꯥꯎꯗꯅ ꯒꯤꯠ ꯒꯤꯠ ꯂꯥꯎꯅ ꯅꯝꯁꯤꯜꯂꯒ꯫" "ꯏꯃꯥ, ꯑꯩꯒꯤ ꯍꯩꯅꯕꯤ ꯈꯨꯆꯥꯕꯨ ꯀꯔꯤꯅꯣ ꯍꯣꯡꯗꯣꯛꯑꯣ ꯍꯥꯏꯔꯤꯕꯁꯤꯕꯨ? ꯏꯃꯥ ꯅꯣꯏꯁꯤꯃ꯫" ꯑꯁꯨꯝꯅ ꯁꯅꯥꯍꯜ ꯉꯥꯏꯍꯥꯛꯇꯪ ꯄꯣꯊꯥꯒꯦ ꯍꯥꯏꯗꯅ ꯄꯣꯊꯥꯈ꯭ꯔꯦ꯫ ꯃꯇꯝꯅꯗꯤ ꯖꯔ ꯖꯔ ꯆꯠꯈꯤꯕꯅꯤꯅ ꯅꯨꯃꯤꯗꯥꯡꯒꯤ ꯃꯇꯝ ꯌꯧꯁꯤꯜꯂꯛꯂꯤ꯫ ꯁꯅꯥꯍꯜ ꯐꯨꯛ ꯍꯧꯒꯠꯂꯛꯂꯤ꯫ ꯃꯁꯥꯁꯤ ꯏꯅꯨꯡ ꯅꯨꯡꯉꯥꯏꯇꯦ꯫ ꯁꯅꯥꯍꯜꯅ, "ꯑꯁ, ꯇꯨꯝꯁꯤꯜꯂꯨꯕꯁꯤꯗꯤ ꯏꯁꯥꯁꯤ ꯑꯣꯟꯊꯣꯛꯅꯁꯨ ꯅꯨꯡꯉꯥꯏꯈꯤꯗ꯭ꯔꯦꯗ꯫ ꯐꯔꯦ, ꯑꯩꯁꯨ ꯀꯩ ꯀꯩꯅꯣ ꯈꯔ ꯇꯧꯕ ꯌꯥꯕ ꯇꯧꯊꯣꯛꯎꯔꯒꯦ꯫ ꯏꯁꯥꯁꯤ ꯍꯩꯗꯤ ꯍꯩꯅꯤꯡꯈꯤꯗ꯭ꯔꯦꯗ꯫" ꯑꯁꯤ ꯍꯥꯏꯔꯒ ꯁꯅꯥꯍꯜ ꯃꯍꯥꯛꯁꯨ ꯃꯃꯥꯏ ꯃꯃꯤꯠ ꯇꯥꯊꯣꯛꯄ ꯊꯣꯛꯂꯛꯏ꯫ ꯑꯗꯨꯒ ꯌꯨꯝꯒꯤ ꯆꯥꯛ ꯏꯟꯁꯥꯡ ꯊꯣꯡꯕꯗꯣ ꯃꯇꯦꯡ ꯄꯥꯡꯒꯦ ꯍꯥꯏꯗꯅ ꯃꯃꯥꯒꯤ ꯃꯅꯥꯛꯇ ꯆꯪꯂꯛꯄꯅꯤ꯫ ꯁꯅꯥꯍꯜꯅ, "ꯏꯃꯥ, ꯉꯥꯔꯧꯗꯤ ꯀꯩ ꯇꯧꯗꯣꯏꯅꯣ?" "ꯉꯥꯔꯤꯁꯦ ꯃꯦꯠꯂꯒ ꯇꯣꯛꯑꯁꯤ꯫ ꯑꯇꯩ ꯉꯥꯔꯧ ꯊꯣꯏꯗꯣꯛꯄꯁꯨ ꯑꯃꯠꯇ ꯂꯩꯇꯦ꯫" "ꯍꯣꯏ, ꯌꯥꯔꯦꯁꯦ꯫ ꯑꯗꯣ ꯕꯕꯥꯗꯤ ꯀꯥꯏ ꯇꯥꯅ ꯆꯠꯈ꯭ꯔꯒꯦ?" "ꯅꯄꯥꯗꯣ ꯃꯔꯨꯞ ꯇꯤꯟꯅꯕ ꯆꯠꯈ꯭ꯔꯕꯅꯤ꯫" "ꯑꯁ, ꯕꯕꯥꯒꯤ ꯃꯔꯨꯞꯁꯤꯕꯨ ꯀꯌꯥꯝ ꯋꯥꯠꯂꯤꯕꯒꯦ? ꯑꯣꯟꯊꯣꯛꯅꯁꯨ ꯀꯨꯏꯈ꯭ꯔꯦꯗ꯫" "ꯈꯔꯗꯤ ꯋꯥꯠꯂꯤ ꯍꯥꯏꯕꯅꯤ꯫ ꯌꯥꯔꯦꯁꯦ꯫ ꯁꯦ, ꯆꯐꯨ ꯎꯌꯥꯟꯁꯤꯡ ꯑꯁꯤ ꯑꯃꯨꯛꯇꯪ ꯀꯩ ꯀꯩꯅꯣ ꯈꯔ ꯂꯣꯏꯁꯤꯜꯂꯒ ꯅꯪꯁꯨ ꯆꯥꯛ ꯏꯟꯁꯥꯡ ꯊꯣꯡꯕ ꯍꯧꯔꯛꯎ ꯂꯥꯎ꯫ ꯏꯃꯥꯗ ꯁꯨꯝ ꯉꯥꯏꯔꯒ ꯂꯩꯔꯕꯗꯤ ꯑꯩꯗꯤ ꯍꯅꯨꯕꯤ ꯑꯣꯏꯔꯦ, ꯌꯥꯗ꯭ꯔꯦ ꯏꯁꯥꯁꯤ꯫ ꯅꯇꯨ ꯊꯤꯌꯨ ꯍꯥꯏꯕꯁꯨ ꯌꯥꯗꯦ꯫" "ꯏꯃꯥ, ꯆꯦꯟꯁꯤ ꯍꯥꯏꯔꯤꯕ ꯅꯨꯄꯤ ꯑꯗꯨ ꯃꯇꯝ ꯊꯥꯅꯗꯨꯅ ꯂꯩꯔꯕꯅꯤ꯫ ꯃꯇꯝ ꯈꯔ ꯈꯖꯤꯛ ꯋꯥꯠꯂꯤ ꯍꯥꯏꯗꯅ ꯑꯩꯁꯤ ꯑꯗꯨꯝ ꯂꯩꯔꯕꯅꯤ꯫" "ꯑꯣ, ꯌꯥꯔꯦ, ꯌꯥꯔꯦ꯫ ꯅꯪꯅ ꯅꯨꯄꯤ ꯆꯦꯜꯂꯛꯄ ꯃꯇꯝꯗꯅꯦ, ꯑꯩꯗꯤ ꯁꯤꯔꯅꯤꯌꯦ, ꯁꯤꯔꯅꯤꯌꯦ꯫" "ꯑꯦ, ꯀꯩꯗꯧꯕꯒꯤ ꯁꯤꯒꯗꯧꯔꯤꯕꯅꯣ? ꯏꯃꯥꯗꯤ ꯅꯍꯥꯁꯨ ꯑꯣꯏꯔꯤꯕꯁꯤꯗꯤ꯫" "ꯍꯥꯏ, ꯆꯍꯤ ꯂꯝꯗꯥꯡꯁꯤ ꯌꯦꯡꯉꯨ꯫ ꯁꯛꯇ ꯅꯍꯥ ꯑꯣꯏꯔꯒ ꯌꯥꯕ ꯅꯠꯇꯦ꯫ ꯆꯍꯤꯁꯦ ꯐꯔꯕꯁꯨ ꯐꯠꯇ꯭ꯔꯕꯁꯨ 61, 2 ꯁꯨꯖꯤꯜꯂꯛꯑꯕꯅꯤ ꯀꯣ, ꯅꯪ ꯅꯁꯥꯅ ꯚꯥꯞ ꯇꯥꯎ꯫" "ꯍꯣꯏꯅꯦ, ꯆꯨꯝꯃꯤꯅꯦ ꯑꯗꯨꯁꯨ꯫ ꯑꯣ, ꯍꯣꯏ, ꯌꯥꯔꯦꯁꯤ ꯏꯃꯥ꯫ ꯆꯥꯛ ꯏꯟꯁꯥꯡ ꯑꯁꯦ ꯑꯩ ꯊꯣꯡꯉꯒꯦ꯫ ꯏꯃꯥꯗꯣ ꯉꯥꯏꯍꯥꯛꯇꯪ ꯄꯣꯊꯥꯒꯦꯒ ꯄꯣꯊꯥꯔꯨꯔꯣ꯫" ꯑꯁꯨꯝꯅ ꯃꯃꯥꯗꯣ ꯄꯣꯊꯥꯍꯜꯂꯤ꯫ ꯁꯅꯥꯍꯜꯅ ꯆꯥꯛ ꯏꯟꯁꯥꯡ ꯊꯣꯡꯂꯒ ꯂꯣꯏꯁꯤꯜꯂꯛꯄ ꯇꯥꯟꯖꯥꯅꯤ꯫ ꯈꯨꯖꯥꯝ ꯑꯁꯤ ꯃꯅꯤꯡꯗ ꯍꯥꯏꯗꯣꯛꯀꯦ ꯍꯥꯏꯗꯅ ꯊꯣꯛꯂꯛꯄ ꯇꯥꯟꯖꯥꯅꯤ꯫ ꯁꯅꯥꯍꯜꯅ ꯈꯨꯖꯥꯝ ꯑꯁꯤ ꯃꯅꯤꯡꯗ ꯍꯥꯏꯗꯣꯛꯂꯒ ꯑꯃꯨꯛꯇꯪꯗꯤ ꯆꯥꯛ ꯑꯁꯤ ꯈꯤꯇꯪ ꯊꯨꯅ ꯀꯥꯝꯂꯒ ꯑꯩꯁꯨ ꯂꯣꯏꯁꯤꯟꯅꯕ ꯇꯧꯔꯒꯦ꯫ ꯆꯥꯛ ꯑꯁꯤꯁꯨ ꯂꯥꯝꯂꯦ꯫ ꯊꯣꯡꯂꯤꯕ ꯏꯟꯁꯥꯡꯃꯛꯀꯤ ꯁꯛꯇꯥꯅꯤ, ꯍꯪꯒꯥꯝꯇ ꯆꯥꯃꯟꯗꯅ ꯑꯩꯒꯤ ꯏꯁꯥꯁꯤꯁꯨ ꯁꯟꯅ ꯇꯥꯟꯅꯔꯛꯂꯕꯅꯤ꯫ ꯑꯁꯤ ꯍꯥꯏꯔꯒ ꯁꯅꯥꯍꯜ ꯃꯅꯤꯡ ꯊꯣꯡꯗ ꯄ꯭ꯔꯞ ꯄ꯭ꯔꯞ ꯍꯪꯒꯥꯝ ꯍꯩꯗꯣꯛꯄ ꯊꯣꯛꯂꯤ꯫ ꯃꯅꯤꯡ ꯊꯣꯡꯗ ꯍꯦꯛ ꯊꯣꯛꯄ ꯃꯇꯝꯗ ꯃꯈꯣꯏꯒꯤ ꯂꯩꯀꯥꯏꯒꯤ ꯄꯨꯈ꯭ꯔꯤ ꯑꯆꯧꯕꯗꯣ ꯃꯗꯨ ꯎꯔꯕꯅꯤ꯫ ꯄꯨꯈ꯭ꯔꯤ ꯑꯆꯧꯕꯁꯤ ꯎꯕ ꯃꯇꯝꯗ ꯁꯅꯥꯍꯜꯅ, "ꯄꯨꯈ꯭ꯔꯤ ꯑꯆꯧꯕꯁꯤꯗ ꯊꯥꯕꯜꯒꯤ ꯃꯉꯥꯜ ꯑꯁꯤ ꯑꯣꯟꯊꯣꯛꯅꯁꯨ ꯐꯖꯈ꯭ꯔꯦꯗ꯫ ꯂꯛ ꯂꯛ ꯂꯥꯎꯕ ꯃꯈꯩ, ꯏꯁ, ꯑꯣꯟꯊꯣꯛꯅꯁꯨ ꯐꯖꯈ꯭ꯔꯦꯗ꯫" ꯑꯁꯤ ꯍꯥꯏꯔꯒ ꯄꯨꯈ꯭ꯔꯤ ꯑꯆꯧꯕꯗꯨꯒꯤ ꯑꯀꯣꯏꯕꯗ ꯂꯩ ꯂꯩꯗꯅ ꯌꯦꯡꯂꯛꯄꯗ, ꯄꯨꯈ꯭ꯔꯤ ꯑꯆꯧꯕꯗꯨꯒꯤ ꯀꯨꯝꯐꯝ ꯃꯌꯥꯋꯥꯏꯗ ꯀꯅꯥꯒꯨꯝꯕ ꯑꯃ ꯐꯤ ꯁꯨꯗꯨꯅ ꯂꯩꯔꯤꯕꯗꯨ ꯃꯗꯨ ꯎꯔꯛꯂꯤ꯫ ꯁꯅꯥꯍꯜꯅ, "ꯑꯦ, ꯑꯥꯗ ꯐꯤ ꯁꯨꯔꯒ ꯂꯩꯔꯤꯕꯁꯤꯗꯤ ꯏꯅꯦ ꯃꯦꯝꯃ ꯅꯠꯇ꯭ꯔꯥ? ꯃꯥꯅꯤꯗ꯫ ꯃꯁꯤꯒꯤ ꯑꯉꯥꯎꯕꯤꯁꯤ ꯄꯨꯔꯥ ꯉꯥꯎꯕ꯭ꯔꯥ ꯍꯥꯏꯕꯁꯨ ꯉꯥꯎꯗ, ꯑꯗꯨꯒ ꯉꯥꯎꯗꯕ꯭ꯔꯥꯁꯨ ꯉꯥꯎꯗ꯫ ꯏꯕꯦꯝꯃ, ꯅꯪ ꯁꯦꯝꯃ ꯑꯣꯟꯊꯣꯛꯅ ꯖꯨꯠ ꯆꯥꯈꯤꯗ꯭ꯔꯦꯗ꯫ ꯅꯨꯃꯤꯗꯥꯡꯒꯤ ꯃꯇꯝ ꯑꯁꯤꯗꯕꯨ꯫ ꯅꯆꯥꯁꯤꯡꯃꯛꯀꯤ ꯁꯛꯇꯥꯃꯛꯅꯦ ꯑꯣꯟꯊꯣꯛꯄꯅꯤꯗ꯫" ꯑꯁꯤ ꯍꯥꯏꯔꯒ ꯑꯗꯨꯃꯛ ꯆꯪꯂꯛꯏ꯫ ꯉꯥꯏꯍꯥꯛꯇꯪ ꯂꯩꯔꯕ ꯃꯇꯨꯡꯗ ꯆꯥꯛ ꯆꯥꯅꯕ ꯇꯧꯔꯁꯤ ꯍꯥꯏꯗꯅ ꯁꯅꯥꯍꯜ ꯃꯃꯥꯒ ꯃꯄꯥꯒ ꯀꯧꯁꯤꯜꯂꯤ꯫ ꯁꯅꯥꯍꯜꯒꯤ ꯃꯄꯥꯗꯨꯁꯨ ꯍꯜꯂꯛꯂꯒ ꯄꯣꯊꯥꯗꯨꯅ ꯂꯩꯔꯝꯃꯕꯅꯤ꯫ ꯁꯅꯥꯍꯜꯒꯤ ꯃꯄꯥꯅ, "ꯑꯦ, ꯄꯨꯈ꯭ꯔꯤ ꯑꯆꯧꯕꯁꯤꯗ ꯐꯤ ꯂꯥꯛꯂꯒ ꯁꯨꯔꯤꯕꯁꯤꯕꯨ ꯀꯅꯥꯅꯣ? ꯅꯨꯡꯇꯨꯝ ꯑꯁꯤꯗꯁꯨ ꯄꯣꯞ ꯄꯣꯞ ꯂꯥꯎꯅ ꯊꯥꯕꯒꯨꯝ ꯇꯧꯔꯤ꯫" ꯃꯃꯥꯅ, "ꯑꯣ, ꯀꯅꯥꯕꯨ ꯑꯣꯏꯒꯗꯧꯔꯤꯕꯅꯣ? ꯀꯅꯥꯕꯨ ꯑꯣꯏꯒꯗꯧꯔꯤꯕꯅꯣ? ꯍꯥꯏꯗ꯭ꯔꯁꯨ ꯑꯗꯨꯝ ꯈꯪꯉꯕ ꯄꯣꯠꯅꯤꯗ꯫" "ꯏꯍꯦ, ꯏꯆꯦ ꯃꯦꯝꯃꯔꯥ? ꯑꯁ, ꯑꯣꯟꯊꯣꯛꯅꯁꯨ ꯅꯦꯅꯥ ꯇꯥꯅ ꯉꯥꯎꯈ꯭ꯔꯦꯗ꯫ ꯅꯨꯃꯤꯗꯥꯡꯒꯤ ꯃꯇꯝ ꯑꯁꯤꯗꯁꯨ ꯐꯤꯁꯦ ꯍꯦꯛꯇ ꯁꯨꯔꯛꯀꯅꯤ, ꯍꯦꯛꯇ ꯁꯨꯔꯛꯀꯅꯤ꯫ ꯃꯗꯨ ꯈꯪꯅ ꯈꯪꯅ ꯍꯪꯉꯛꯏꯕ ꯅꯪ ꯍꯦꯟꯅ ꯉꯥꯎꯈ꯭ꯔꯦ꯫ ꯑꯣ, ꯌꯥꯔꯦꯁꯦ, ꯆꯥꯛꯁꯦ ꯒ꯭ꯌꯥꯟ ꯇꯥꯅ ꯆꯥꯔꯁꯤ, ꯂꯥꯝꯁꯨ ꯌꯥꯝꯅ ꯂꯥꯝꯂꯦ꯫" ꯑꯁꯤ ꯍꯥꯏꯔꯒ ꯃꯈꯣꯏꯁꯦ ꯑꯗꯨꯃꯛ ꯆꯥꯛ ꯆꯥꯅꯩ꯫ ꯁꯅꯥꯍꯜꯅ ꯃꯔꯛ ꯊꯠꯅ, "ꯕꯕꯥ, ꯏꯅꯦ ꯃꯦꯝ ꯑꯁꯤ ꯃꯇꯧ ꯀꯔꯝꯅ ꯉꯥꯎꯈꯤꯕꯅꯣ ꯁꯤꯕꯣ?" "ꯃꯥꯁꯤ ꯆꯤꯡꯗ ꯆꯤꯡ ꯆꯟꯕ ꯆꯠꯄꯗ ꯂꯥꯏ ꯑꯣꯛꯅꯔꯦ ꯍꯥꯏꯕ꯭ꯔꯥ ꯀꯔꯤꯅꯣ, ꯍꯦꯠꯂꯣꯏ ꯑꯣꯛꯅꯔꯦ ꯍꯥꯏꯕ꯭ꯔꯥ ꯀꯔꯤꯅꯣ, ꯃꯌꯥꯝ ꯆꯪꯗꯅ ꯀꯣꯏꯊꯤ ꯊꯤꯅꯈꯤꯕꯅꯤ, ꯑꯩꯁꯨ ꯌꯥꯎꯔꯤ꯫ ꯁꯨꯛꯐꯪ ꯐꯪꯗꯦ꯫ ꯅꯣꯡꯃ ꯑꯃ ꯂꯦꯜꯂꯕ ꯃꯇꯨꯡꯗ ꯃꯍꯥꯛꯀꯤ ꯑꯉꯥꯎ ꯑꯐꯩ ꯃꯥꯜꯂꯕ ꯃꯑꯣꯡ ꯃꯇꯧꯁꯤꯡ ꯑꯗꯨ ꯐꯪꯂꯛꯈꯤꯕꯅꯤ꯫ ꯑꯁꯤꯒꯤ ꯆꯤꯡꯗ ꯂꯩꯔꯤꯕ ꯂꯣꯛ ꯑꯆꯧꯕꯗꯣ, ꯃꯗꯨꯗ ꯃꯍꯥꯛꯀꯤ ꯃꯁꯥꯁꯦ ꯃꯌꯥꯁꯤꯗ ꯃꯁꯝ ꯑꯗꯨꯛ ꯌꯥꯝꯅ ꯁꯥꯡꯕꯗꯣ ꯍꯦꯛꯇ ꯕ꯭ꯔꯤꯠ ꯕ꯭ꯔꯤꯠ, ꯀꯨꯡꯒꯣꯜ ꯕ꯭ꯔꯤꯠ ꯕ꯭ꯔꯤꯠ ꯇꯥꯕ ꯃꯈꯩ ꯍꯦꯛꯇ ꯅꯝꯁꯤꯜꯂꯒ ꯂꯩꯔꯝꯃꯤ꯫ ꯑꯩꯈꯣꯏ ꯃꯌꯥꯝꯁꯨ ꯃꯍꯥꯛꯅ ꯇꯧꯔꯤꯕ ꯃꯑꯣꯡ ꯃꯇꯧꯁꯤꯡ ꯑꯗꯨ ꯀꯤꯕ ꯍꯦꯟꯃꯟꯗꯅ ꯑꯩꯈꯣꯏ ꯃꯌꯥꯝ ꯑꯁꯦ ꯄ꯭ꯔꯞ ꯄ꯭ꯔꯞ ꯆꯪꯁꯤꯜꯂꯒ ꯃꯌꯥꯝ ꯆꯪꯂꯒ ꯐꯥꯔꯒ ꯄꯨꯊꯔꯛꯄꯅꯤ꯫ ꯑꯁꯨꯝꯅ ꯄꯨꯊꯔꯛꯄꯗꯒꯤ ꯃꯍꯥꯛꯀꯤ ꯃꯁꯥꯁꯤ ꯀꯨꯡꯒꯣꯜ ꯕ꯭ꯔꯨꯡ ꯕ꯭ꯔꯨꯡ ꯂꯥꯎꯅ ꯀꯥꯔꯝꯕꯗꯨꯁꯨ ꯂꯥꯏꯒꯤ ꯇꯤꯟꯒꯤ ꯀꯩ ꯀꯩꯅꯣ ꯈꯔ ꯈꯨꯔꯝ ꯊꯣꯛꯂꯕ ꯃꯇꯨꯡꯗ ꯈꯔꯁꯨ ꯐꯈꯤꯕꯅꯤ꯫ ꯑꯗꯨꯕꯨ ꯃꯍꯥꯛꯀꯤ ꯃꯁꯥꯁꯤ ꯂꯥꯏꯒꯤ ꯇꯤꯟꯒꯤ ꯀꯩ ꯀꯩꯅꯣ ꯈꯔ ꯑꯖꯥ ꯄꯨꯖꯥ ꯇꯧꯔꯕꯁꯨ ꯁꯤꯒꯤ ꯐꯤꯕꯝ ꯑꯁꯤ ꯑꯗꯨꯝ ꯇꯥꯗꯨꯅ ꯂꯩꯈ꯭ꯔꯕꯅꯤ꯫ ꯐꯕꯗꯁꯨ ꯈꯔ ꯋꯥꯔꯅꯤ ꯍꯥꯏꯗꯅ ꯑꯗꯨꯝ ꯇꯧꯈ꯭ꯔꯕꯅꯤ꯫ ꯃꯆꯥ ꯑꯣꯏꯕꯁꯤꯡꯁꯤꯅꯁꯨ ꯃꯃꯥ ꯑꯁꯤ ꯐꯖꯅ ꯌꯦꯡꯁꯤꯟꯒꯦ ꯍꯥꯏꯗꯦ꯫ ꯑꯉꯥꯎ ꯑꯐꯩꯒꯤ ꯃꯇꯧꯒꯨꯝ ꯐꯤ ꯄꯨꯡꯁꯨꯗ ꯁꯨꯕ, ꯆꯥꯛ ꯄꯨꯡꯊꯣꯡꯗ ꯊꯣꯡꯕ ꯇꯧꯗꯨꯅ ꯂꯩꯍꯜꯂꯤꯕꯁꯤ ꯁꯤꯕꯨ ꯌꯦꯡꯕ ꯅꯨꯡꯉꯥꯏꯔꯤꯕ꯭ꯔꯥ ꯈꯪꯗꯦ꯫ ꯑꯁ, ꯑꯃꯨꯛꯁꯨ ꯅꯨꯡꯉꯥꯏꯇꯦ, ꯑꯗꯨꯒ ꯑꯃꯨꯛꯁꯨ ꯑꯍꯤꯡ ꯅꯨꯡꯊꯤꯜ ꯈꯪꯗꯦ, ꯍꯦꯛꯇ ꯐꯤ ꯑꯁꯤ ꯄꯨꯡꯁꯨꯗ ꯁꯨꯔꯒ ꯇꯨꯝꯕ ꯆꯥꯕ ꯂꯣꯏꯅ ꯄꯨꯡꯊꯨ ꯊꯨꯒꯥꯏꯔꯦ꯫ ꯃꯌꯨꯝꯒꯤ ꯃꯤꯗ ꯍꯥꯏꯔꯕꯁꯨ ꯂꯣꯏꯅ ꯉꯥꯎꯕ ꯃꯥꯟꯅꯕꯅꯤꯅ ꯎꯄꯥꯏ ꯑꯃꯠꯇ ꯂꯩꯇꯦ꯫ ꯐꯔꯦꯁꯦ, ꯆꯥꯛ ꯑꯁꯦ ꯒ꯭ꯌꯥꯟ ꯇꯥꯅ ꯆꯥꯔꯒ ꯑꯩꯈꯣꯏꯁꯨ ꯄꯣꯊꯥꯅꯕ ꯇꯧꯔꯁꯤ꯫ ꯑꯁꯨꯝ ꯇꯧꯗꯅ ꯆꯥꯛ ꯆꯥꯔꯤ꯫ ꯂꯣꯏꯁꯤꯜꯂꯕ ꯃꯇꯨꯡꯗ ꯃꯈꯣꯏꯁꯨ ꯄꯣꯊꯥꯅꯕ ꯍꯥꯏꯗꯅ ꯃꯥꯒꯤ ꯃꯥꯒꯤ ꯐꯃꯨꯡꯁꯤꯡꯗ ꯄꯣꯊꯥꯕ ꯆꯪꯅꯈ꯭ꯔꯦ꯫ ꯑꯁꯨꯝꯅ ꯁꯅꯥꯍꯜ ꯃꯍꯥꯛꯀꯤ ꯈꯪꯅꯖꯕ ꯅꯨꯄꯤ ꯑꯗꯨꯒ ꯋꯥꯔꯤ ꯋꯥꯇꯥꯏ ꯁꯥꯟꯅꯗꯨꯅ ꯂꯩꯔꯤꯉꯩ ꯃꯇꯝꯗꯅꯤ꯫ ꯃꯇꯝ ꯑꯁꯤꯁꯨ ꯐꯅ ꯌꯥꯝꯅ ꯊꯦꯡꯖꯤꯜꯂꯛꯂꯦ꯫ ꯁꯅꯥꯍꯜꯅ, "ꯐꯔꯦꯁꯦ, ꯑꯩꯁꯨ ꯇꯨꯝꯅꯕ ꯇꯧꯔꯒꯦ꯫ ꯅꯪꯁꯨ ꯇꯨꯝꯊꯅꯕ ꯇꯧꯔꯣ꯫" "ꯍꯣꯏ, ꯍꯣꯏ, ꯐꯔꯦ, ꯐꯔꯦ, ꯑꯗꯨꯗꯤ ꯇꯨꯝꯅꯕ ꯇꯧꯔꯣ, ꯑꯩꯁꯨ ꯇꯨꯝꯅꯕ ꯇꯧꯔꯒꯦ꯫" ꯑꯁꯤ ꯍꯥꯏꯔꯒ ꯃꯈꯣꯏ ꯑꯅꯤꯁꯤ ꯇꯨꯝꯅꯕ ꯇꯧꯔꯛꯏ꯫ ꯄꯨꯡ 1:30 ꯇꯥꯁꯤꯜꯂꯛꯄ ꯃꯗꯨꯒꯤ ꯃꯇꯝꯗꯅꯤ꯫ ꯁꯅꯥꯍꯜ ꯃꯍꯥꯛꯀꯤ ꯃꯁꯥꯁꯤ ꯎꯏꯔꯨꯝ ꯎꯏꯔꯨꯝ ꯎꯏꯊꯔꯛꯄ ꯍꯧꯔꯛꯄ ꯃꯇꯝꯗ, ꯄꯨꯈ꯭ꯔꯤ ꯑꯆꯧꯕ ꯂꯩꯔꯤꯕ ꯃꯥꯏꯀꯩ ꯑꯁꯣꯝꯗꯣ, ꯃꯗꯨꯗ ꯀꯅꯥꯒꯨꯝꯕ ꯑꯃꯅ ꯐꯤ ꯑꯁꯤ ꯌꯥꯝꯅ ꯀꯟꯅ ꯀꯟꯅ ꯍꯥꯏꯕꯒꯨꯝꯅ ꯃꯈꯣꯜ ꯈꯔꯁꯨ ꯇꯥꯔꯛꯂꯤ꯫ ꯁꯅꯥꯍꯜꯅ, "ꯏ, ꯀꯩꯅꯣꯗ? ꯑꯁꯨꯛ ꯊꯦꯡꯂꯕꯁꯤꯕꯨ ꯉꯁꯥꯏ ꯑꯃꯨꯛ ꯃꯈꯣꯜꯁꯤꯡ ꯑꯁꯤ ꯆꯞ ꯆꯞ ꯍꯦꯛꯇ ꯂꯦꯞꯍꯧꯕꯗꯥꯏꯅꯦ? ꯑꯗꯨꯒ ꯍꯧꯖꯤꯛꯅ ꯑꯃꯨꯛ ꯃꯈꯣꯜꯁꯤ, ꯑꯁ, ꯃꯁꯤꯒꯤ ꯍꯅꯨꯕꯤꯁꯤ ꯑꯣꯟꯊꯣꯛꯄꯅꯤꯗ꯫" ꯑꯁꯤ ꯍꯥꯏꯔꯒ ꯁꯅꯥꯍꯜ ꯃꯈꯨꯠꯇ ꯇꯣꯔꯆ ꯑꯃ ꯄꯥꯏꯔꯦ꯫ ꯑꯗꯨꯒ ꯄꯨꯈ꯭ꯔꯤ ꯑꯆꯧꯕ ꯂꯩꯔꯤꯕ ꯃꯥꯏꯀꯩ ꯑꯁꯣꯝꯗ ꯃꯍꯥꯛꯁꯤ ꯃꯃꯥꯡ ꯊꯣꯡꯂꯣꯝꯗ ꯄꯔꯞ ꯄꯔꯞ ꯊꯣꯛꯂꯛꯂꯤ꯫ ꯄꯨꯈ꯭ꯔꯤ ꯑꯆꯧꯕ ꯇꯥꯅ ꯃꯍꯥꯛꯅ ꯇꯣꯔꯆ ꯀꯥꯞꯁꯤꯟꯗꯨꯅ ꯌꯦꯡꯂꯨꯏ꯫ ꯑꯗꯨꯕꯨ ꯀꯅꯥꯒꯨꯝꯕ ꯑꯃꯠꯇ ꯂꯩꯔꯝꯗꯦ꯫ ꯃꯈꯣꯜꯗꯤ ꯑꯗꯨꯃꯛ ꯇꯥꯏ꯫ ꯁꯅꯥꯍꯜ ꯃꯁꯥ ꯑꯁꯤ ꯏꯄꯥꯗ ꯄꯥꯈꯠꯂꯛꯏ꯫ ꯉꯛꯁꯨ ꯌꯥꯝꯅ ꯉꯛꯏ꯫ "ꯑꯦ, ꯀꯩꯅꯣꯗ? ꯇꯥꯔꯛꯂꯤꯕ ꯈꯣꯟꯖꯦꯜꯁꯤꯡ ꯑꯁꯤꯒ, ꯑꯗꯨꯒ ꯇꯧꯔꯛꯂꯤꯕ ꯃꯌꯥꯝꯁꯤꯡ ꯑꯁꯤꯒ ꯀꯅꯥꯒꯨꯝꯕ ꯑꯃꯠꯇ ꯂꯩꯇ꯭ꯔꯤꯕꯁꯤꯅ ꯀꯔꯤ?" ꯑꯁꯨꯝꯅ ꯁꯅꯥꯍꯜ ꯋꯥꯈꯜꯗ ꯈꯟꯗꯨꯅ ꯂꯩꯔꯤꯉꯩ ꯃꯇꯝꯗ, ꯄꯨꯈ꯭ꯔꯤ ꯑꯆꯧꯕ ꯂꯩꯔꯤꯕ ꯃꯥꯏꯀꯩ ꯑꯁꯣꯝꯗꯣ, ꯃꯗꯨꯗꯩꯗꯨꯗ ꯀꯅꯥꯒꯨꯝꯕ ꯑꯃꯅ ꯍꯦꯛꯇ ꯖꯕꯣꯡ ꯖꯕꯣꯡ ꯍꯥꯏꯗꯅ ꯏꯔꯣꯏꯕꯒꯤ ꯃꯈꯣꯜ ꯑꯃ ꯇꯥꯕ ꯍꯧꯔꯛꯂꯤ꯫ ꯁꯅꯥꯍꯜ ꯃꯁꯥꯁꯦ ꯈꯪꯄ꯭ꯔꯦꯛ ꯈꯪꯏ꯫ "ꯍꯩꯁ, ꯀꯔꯤꯅꯣꯗ? ꯃꯁꯛ ꯎꯕꯗꯤ ꯂꯥꯏꯔꯗꯅ ꯃꯈꯣꯜ ꯈꯛꯇꯃꯛ ꯇꯥꯗꯅ ꯂꯩꯔꯤꯉꯩ ꯃꯇꯝ ꯑꯁꯤꯗ ꯑꯃꯨꯛꯀꯁꯨ ꯃꯈꯣꯜ ꯑꯁꯤ ꯏꯔꯣꯏꯕꯒꯨꯝꯅ ꯃꯈꯣꯜ ꯈꯔ ꯇꯥꯔꯛꯂꯤꯕꯁꯤꯅ ꯀꯔꯤꯅꯣ?" ꯑꯁꯨꯝꯅ ꯁꯅꯥꯍꯜ ꯋꯥꯈꯜꯗꯁꯨ ꯈꯟꯅ ꯈꯟꯅ ꯂꯩꯔꯝꯃꯤ꯫ ꯉꯥꯏꯍꯥꯛꯇꯪꯒꯤ ꯃꯇꯨꯡꯗ ꯁꯅꯥꯍꯜ ꯃꯍꯥꯛꯀꯤ ꯃꯁꯥꯁꯤ ꯈꯔ ꯊꯨꯅ ꯆꯪꯂꯒꯦ ꯍꯥꯏꯗꯅ ꯇꯧꯔꯤꯉꯩ ꯃꯇꯝꯗ, ꯄꯨꯈ꯭ꯔꯤ ꯃꯄꯥꯜ ꯊꯪꯕ ꯁꯔꯨꯛ ꯑꯁꯣꯝꯁꯤꯗ ꯃꯃꯤ ꯁꯥꯃꯤ ꯑꯣꯏꯅ ꯅꯨꯄꯤ ꯑꯃꯒꯤ ꯃꯇꯧꯒꯨꯝꯅ ꯐꯤ ꯃꯌꯥꯝ ꯑꯃ ꯐꯧꯕꯒꯨꯝꯅ ꯃꯍꯥꯛꯀꯤ ꯃꯁꯥꯁꯤ ꯁꯥꯍꯨꯝ ꯈꯔ ꯐꯪꯕ ꯍꯧꯔꯛꯄꯅꯤ꯫ ꯁꯅꯥꯍꯜ ꯍꯨꯠ ꯂꯩꯊꯣꯛꯇꯨꯅ ꯌꯦꯡꯂꯨꯏ꯫ ꯊꯥꯕꯜ ꯐꯈ꯭ꯔꯕ ꯃꯔꯛ ꯑꯗꯨꯗ ꯄꯨꯈ꯭ꯔꯤ ꯃꯄꯥꯜꯗ ꯌꯨꯡꯗꯨꯅ ꯂꯩꯔꯤꯕ ꯋꯥ ꯁꯥꯡꯅ ꯁꯥꯡꯅ ꯐꯩꯔꯤꯕ ꯃꯔꯛ ꯑꯗꯨꯗ, ꯍꯥꯏꯕꯗꯤ ꯄꯨꯈ꯭ꯔꯤ ꯃꯄꯥꯜꯒꯤ ꯈꯥꯖꯤꯜꯂꯤꯕ ꯋꯥ ꯃꯌꯥꯝꯁꯤꯡ ꯑꯗꯨꯗ ꯅꯨꯄꯤ ꯑꯃꯅ ꯐꯤ ꯐꯧꯕꯒꯨꯝꯅ ꯃꯍꯥꯛꯁꯤ ꯃꯃꯤ ꯁꯥꯃꯤ ꯑꯣꯏꯅ ꯈꯔ ꯎꯔꯛꯂꯤ꯫ ꯁꯅꯥꯍꯜ ꯃꯍꯥꯛꯀꯤ ꯃꯁꯥꯁꯤꯁꯨ ꯁ꯭ꯋꯥꯏ ꯂꯥꯎꯔꯒ ꯑꯗꯨꯝ ꯃꯨꯟꯅ ꯌꯦꯡꯗꯨꯅ ꯂꯩ꯫ ꯁꯅꯥꯍꯜꯅ, "ꯏ, ꯑꯥꯗ ꯂꯩꯔꯤꯕꯁꯤꯗꯤ ꯀꯔꯤꯅꯣ? ꯅꯨꯄꯤ ꯅꯠꯇ꯭ꯔꯥ? ꯃꯥꯅꯤꯗ꯫" ꯑꯁꯨꯝꯅ ꯁꯅꯥꯍꯜ ꯋꯥꯈꯜꯗ ꯈꯜꯂꯤ꯫ ꯉꯥꯏꯍꯥꯛꯇꯪꯒꯤ ꯃꯇꯨꯡꯗ ꯁꯅꯥꯍꯜ ꯃꯍꯥꯛꯀꯤ ꯃꯁꯥꯁꯦ ꯑꯗꯨ ꯃꯃꯤꯠ ꯀꯨꯞꯇꯅ ꯌꯦꯡꯂꯤꯉꯩ ꯃꯇꯝꯗ ꯃꯁꯥꯁꯤ ꯅꯨꯡꯁꯤꯠ ꯑꯁꯥꯕ ꯑꯃ ꯌꯩꯔꯛꯂꯦ꯫ ꯁꯅꯥꯍꯜ ꯃꯁꯥꯁꯤ ꯇꯨ ꯈ꯭ꯌꯥꯎ ꯆꯨꯡꯈꯤꯕ ꯈꯪꯍꯧꯗꯦ꯫ ꯁꯅꯥꯍꯜꯅ, "ꯍꯩꯁ, ꯇꯨ ꯆꯨꯡꯈꯤꯕꯁꯤꯗꯤ, ꯁꯤꯗꯤ ꯀꯔꯤꯅꯣ?" ꯍꯥꯏꯔꯒ ꯁꯅꯥꯍꯜ ꯃꯁꯥꯁꯤ ꯈꯔ ꯊꯨꯅ ꯄ꯭ꯔꯞ ꯄ꯭ꯔꯞ ꯆꯪꯉꯤ꯫ ꯙꯔꯤ ꯃꯄꯥꯜꯋꯥꯏꯗ ꯃꯍꯥꯛꯁꯨ ꯑꯃꯨꯛ ꯂꯦꯞꯂꯒ ꯌꯦꯡꯉꯤ꯫ ꯁꯅꯥꯍꯜꯅ ꯂꯦꯞꯇꯨꯅ ꯌꯦꯡꯂꯤꯉꯩ ꯃꯇꯝ ꯑꯁꯤꯗ ꯃꯍꯥꯛꯀꯤ ꯂꯦꯡꯖꯨꯝ ꯑꯁꯤꯗ ꯀꯅꯥꯒꯨꯝꯕ ꯑꯃꯅ ꯇꯥꯞ ꯂꯥꯎꯅ ꯄꯥꯏꯔꯛꯂꯦ꯫ ꯁꯅꯥꯍꯜ ꯈꯝꯄ꯭ꯔꯦꯛ ꯈꯪꯂꯒ ꯇꯨꯡ ꯂꯩꯊꯣꯛꯇꯨꯅ ꯌꯦꯡꯂꯨꯕ ꯃꯇꯝꯗ ꯁꯅꯥꯍꯜꯒꯤ ꯃꯄꯥ ꯑꯣꯏꯔꯝꯃꯤ꯫ ꯁꯅꯥꯍꯜꯒꯤ ꯃꯄꯥꯅ, "ꯍꯩ, ꯅꯪꯗꯤ ꯑꯍꯤꯡ ꯊꯦꯡꯂꯕ ꯃꯇꯝ ꯑꯁꯤꯗ ꯄꯨꯈ꯭ꯔꯤ ꯑꯆꯧꯕ ꯃꯥꯏꯀꯩ ꯁꯣꯝꯁꯤꯗ ꯀꯅꯥꯅꯣ ꯅꯪꯅ ꯌꯦꯡꯉꯤꯕꯗꯣ? ꯍꯥ? ꯅꯠꯇꯦ, ꯀꯅꯥꯅꯣ ꯅꯪꯅ ꯌꯦꯡꯉꯤꯕꯗꯣ ꯀꯅꯥꯅꯣ ꯏꯕꯨꯡꯉꯣ?" "ꯕꯕꯥ, ꯄꯨꯈ꯭ꯔꯤ ꯑꯆꯧꯕꯁꯤꯗ ꯀꯅꯥꯒꯨꯝꯕ ꯑꯃ ꯐꯤ ꯁꯨꯕꯒꯨꯝ ꯏꯔꯣꯏꯕꯒꯨꯝ ꯃꯈꯣꯜ ꯈꯔ ꯇꯥꯔꯤꯕꯁꯤ, ꯑꯗꯨꯒ ꯄꯨꯈ꯭ꯔꯤ ꯑꯆꯧꯕ ꯂꯩꯔꯤꯕ ꯃꯥꯏꯀꯩ ꯑꯁꯣꯝ ꯑꯁꯤꯗ ꯐꯤ ꯐꯧꯕꯒꯨꯝ ꯇꯧꯔꯤꯕꯁꯤ ꯕꯕꯥꯗꯤ ꯎꯗꯕ꯭ꯔꯣ?" ꯃꯆꯥꯅꯨꯄꯥꯒꯤ ꯋꯥꯐꯝ ꯑꯗꯨꯗ ꯁꯅꯥꯍꯜꯒꯤ ꯃꯄꯥꯗꯣ ꯄꯨꯈ꯭ꯔꯤ ꯃꯄꯥꯜ ꯊꯪꯕ ꯃꯥꯏꯀꯩ ꯑꯁꯣꯝꯗ ꯂꯩꯊꯣꯛꯇꯨꯅ ꯌꯦꯡꯂꯨꯕ ꯃꯇꯝꯗ ꯀꯅꯥꯒꯨꯝꯕ ꯑꯃꯠꯇ ꯍꯦꯛ ꯂꯩꯔꯝꯗꯦ꯫ ꯁꯅꯥꯍꯜꯒꯤ ꯃꯄꯥꯅ, "ꯑꯩꯒꯤ ꯏꯆꯥꯅꯨꯄꯥꯁꯤ ꯉꯥꯎꯔꯕ ꯖꯥꯠꯂꯥ? ꯏꯕꯨꯡꯉꯣ, ꯂꯥꯎ, ꯏꯃꯨꯡꯗ ꯒ꯭ꯌꯥꯟ ꯇꯥꯅ ꯆꯪꯁꯤ꯫ ꯀꯅꯥꯒꯨꯝꯕ ꯑꯃꯠꯇꯁꯨ ꯂꯩꯇꯦ꯫ ꯅꯪꯅ ꯎꯔꯤꯕꯗꯣ ꯅꯃꯤꯠꯇ ꯁꯦꯔꯥꯟ ꯇꯨꯔꯥꯟ ꯎꯕ ꯑꯣꯏꯔꯝꯕꯁꯨ ꯌꯥꯏ꯫ ꯆꯪꯉꯣ, ꯆꯪꯉꯣ꯫" ꯑꯁ, ꯑꯣꯟꯊꯣꯛꯄꯅꯤꯗ꯫ ꯍꯧꯖꯤꯛꯀꯤꯗꯨꯕꯨ ꯑꯩꯒꯤ ꯏꯁꯥꯅ ꯎꯕ ꯑꯣꯏꯔꯝꯒꯗ꯭ꯔꯥꯅꯦ? ꯋꯥꯈꯜꯅ, ꯃꯤꯠꯅ ꯎꯕꯃꯛꯇꯤ, ꯑꯩꯒꯤ ꯋꯥꯈꯜꯅ ꯈꯟꯖꯤꯜꯂꯒ ꯎꯕꯗꯤ ꯅꯠꯇꯦꯗ꯫ ꯑꯁꯨꯝꯅ ꯁꯅꯥꯍꯜ ꯃꯁꯥꯁꯤ ꯍꯥꯏꯐꯦꯠ ꯈꯟꯖꯥꯟꯅꯔꯒ ꯃꯍꯥꯛꯁꯨ ꯑꯗꯨꯃꯛ ꯄ꯭ꯔꯞ ꯄ꯭ꯔꯞ ꯆꯪꯉꯛꯏ꯫ ꯉꯥꯏꯍꯥꯛꯇꯪ ꯂꯩꯔꯕ ꯃꯇꯨꯡꯗ ꯃꯈꯣꯜꯁꯤꯡ ꯑꯗꯨ ꯀꯔꯤꯒꯨꯝꯕ ꯑꯃꯠꯇ ꯍꯦꯛ ꯇꯥꯈꯤꯗ꯭ꯔꯦ꯫ ꯁꯅꯥꯍꯜꯁꯨ ꯑꯗꯨꯃꯛ ꯅꯨꯡꯉꯥꯏꯅ ꯑꯗꯨꯃꯛ ꯄꯣꯊꯥꯈ꯭ꯔꯦ꯫ ꯅꯣꯡꯉꯥꯜꯂꯛꯂꯕ ꯃꯇꯝꯗ ꯈꯨꯜ ꯑꯁꯤꯒꯤ ꯃꯦꯝ ꯑꯗꯨ ꯂꯩꯇ꯭ꯔꯦ ꯍꯥꯏꯗꯅ ꯃꯈꯣꯏ ꯃꯌꯥꯝ ꯑꯁꯤꯁꯨ ꯋꯥ ꯋꯥ ꯍꯦꯛꯇ ꯂꯥꯎꯅꯩ꯫ ꯄꯨꯈ꯭ꯔꯤ ꯑꯆꯧꯕ ꯃꯥꯏꯀꯩ ꯑꯁꯣꯝ ꯑꯁꯤꯗ ꯃꯌꯥꯝ ꯑꯁꯤ ꯍꯦꯛꯇ ꯄꯤꯛ ꯄꯤꯛ ꯊꯟꯅ ꯆꯦꯟꯅꯔꯤꯕꯅꯤ꯫ ꯁꯅꯥꯍꯜꯁꯨ, "ꯑꯁ ꯏꯃꯥ, ꯀꯩꯗꯧꯔꯒꯦ ꯃꯌꯥꯝꯅ ꯉꯥꯡꯅꯔꯤꯕꯁꯤ? ꯂꯥꯡꯅꯔꯤꯕ ꯃꯌꯥꯝꯁꯤꯡ ꯑꯁꯤꯕꯨ ꯀꯩꯗꯧꯕ ꯌꯥꯎꯔꯒꯦ? ꯍꯥꯏ, ꯅꯅꯦ ꯃꯦꯝ ꯑꯗꯣ ꯄꯨꯈ꯭ꯔꯤ ꯑꯆꯧꯕꯁꯤꯗ ꯇꯥꯔꯒ ꯁꯤꯔꯝꯂꯦ ꯍꯥꯏꯗꯅ ꯃꯌꯥꯝ ꯑꯁꯦ ꯋꯥ ꯋꯥ ꯂꯥꯎꯅꯔꯤꯕꯅꯤ꯫ ꯈꯔ ꯊꯨꯅ ꯍꯧꯒꯠꯂꯨ꯫" "ꯍꯥ? ꯏꯅꯦ ꯃꯦꯝꯃꯕꯨ?" ꯑꯁꯤ ꯍꯥꯏꯔꯒ ꯁꯅꯥꯍꯜ ꯄ꯭ꯔꯞ ꯄ꯭ꯔꯞ ꯍꯧꯒꯠꯂꯛꯏ꯫ ꯁꯅꯥꯍꯜꯁꯨ ꯃꯁꯥꯁꯤ ꯂꯩꯇꯥꯗ꯭ꯔꯦ꯫ ꯀꯩꯅꯣꯗ, ꯉꯔꯥꯡꯗ ꯃꯈꯣꯜ ꯌꯥꯝꯅ ꯇꯥꯈꯤꯕꯗꯨ ꯃꯍꯥꯛꯀꯤ ꯐꯤ ꯁꯨꯕꯒꯤ ꯈꯣꯟꯖꯦꯜ ꯅꯠꯇ꯭ꯔꯥ? ꯃꯥꯅꯤꯗ꯫ ꯑꯗꯨꯒ ꯍꯧꯖꯤꯛꯅ ꯃꯇꯧ ꯀꯔꯝꯅ? ꯁꯅꯥꯍꯜꯁꯨ ꯃꯁꯤ ꯈꯜꯂꯒ ꯑꯗꯨꯃꯛ ꯊꯣꯔꯛꯄꯅꯤ꯫ ꯄꯨꯈ꯭ꯔꯤ ꯑꯆꯧꯕ ꯃꯅꯥꯛ ꯌꯧꯔꯦ꯫ ꯃꯅꯥꯛꯇ ꯍꯦꯛ ꯌꯧꯕ ꯃꯇꯝꯗ ꯑꯁꯤꯕ ꯍꯛꯆꯥꯡ ꯑꯁꯤ ꯈꯨꯟꯒꯠꯅꯕꯒꯤꯗꯃꯛꯇ ꯃꯌꯥꯝ ꯑꯁꯤ ꯋꯥ ꯋꯥ ꯍꯦꯛꯇ ꯂꯥꯎꯅꯩ꯫ ꯏꯁ, ꯑꯣꯟꯊꯣꯛꯅꯁꯨ ꯑꯍꯜ ꯑꯣꯏꯅ ꯏꯉꯥꯎ ꯉꯥꯎꯅ ꯍꯦꯛꯇ ꯄꯂꯦꯞꯐꯝ ꯂꯩꯇꯅ ꯃꯁꯥꯁꯤ ꯂꯩꯇꯥꯗꯅ ꯒ꯭ꯌꯥꯟ ꯏꯇꯥ ꯇꯥꯗꯅ ꯁꯤꯈꯤꯕ ꯍꯥꯏꯕꯗꯨ ꯃꯁꯤꯒꯤ ꯑꯍꯜ ꯑꯁꯤ ꯑꯣꯏꯔꯦꯀꯣ꯫ ꯃꯁꯥ ꯐꯪꯉꯤ ꯒ꯭ꯌꯥꯟ ꯃꯦꯟ ꯇꯥꯗꯦ, ꯃꯋꯥ ꯐꯪꯉꯤ꯫ ꯑꯁꯤ ꯍꯥꯏꯔꯒ ꯂꯩꯀꯥꯏꯒꯤ ꯃꯤꯑꯣꯏꯁꯤꯡ ꯑꯁꯤ ꯑꯃꯃꯨꯛ ꯉꯥꯡꯅꯩ, ꯑꯃꯃꯨꯛ ꯉꯥꯡꯅꯩ꯫ ꯃꯁꯤꯒꯤ ꯃꯔꯛ ꯑꯁꯤꯗ ꯃꯦꯝꯃꯒꯤ ꯅꯨꯄꯥꯗꯨꯁꯨ ꯑꯣꯛ ꯈꯣꯡꯗꯨꯅ ꯀꯞꯄꯤ꯫ ꯃꯦꯝꯃ, ꯅꯪ ꯑꯩꯕꯨ ꯊꯥꯗꯣꯛꯇꯨꯅ ꯆꯠꯂꯕ꯭ꯔꯥ? ꯅꯆꯥꯁꯤꯡ ꯑꯁꯤ ꯅꯪꯅ ꯋꯥꯔꯛꯄ ꯉꯝꯗ꯭ꯔꯕꯁꯨ ꯑꯩꯅꯗꯤ ꯋꯥꯔꯛꯀꯦ ꯍꯥꯏꯗꯅ ꯈꯟꯕꯅꯤ, ꯑꯗꯨꯕꯨ ꯅꯆꯥꯁꯤꯡ ꯑꯁꯤ ꯋꯥꯈꯜ ꯃꯄꯨꯡ ꯐꯥꯖꯔꯕꯁꯨ, ꯃꯍꯩ ꯃꯁꯤꯡꯗ ꯑꯥ ꯌꯧꯅ ꯍꯩꯖꯔꯕꯁꯨ, ꯑꯩꯅ ꯋꯥꯔꯛꯄ, ꯅꯪꯅ ꯋꯥꯔꯛꯄ ꯆꯠꯈꯤꯗ꯭ꯔꯦꯗꯣ꯫ ꯅꯪꯗꯤ ꯏꯆꯥꯁꯤꯡꯒꯤ ꯃꯄꯥꯜꯁꯨ ꯑꯃꯠꯇ ꯆꯥꯕ ꯐꯪꯈꯤꯗ꯭ꯔꯦ꯫ ꯑꯩꯕꯨ ꯀꯅꯥꯒ ꯂꯩꯃꯤꯟꯅꯧ ꯍꯥꯏꯕꯅꯣ? ꯑꯩꯕꯨ ꯀꯅꯥꯒ ꯂꯩꯃꯤꯟꯅꯒꯗꯧꯔꯤꯕ? ꯅꯪꯁꯨ ꯑꯩꯕꯨ ꯊꯥꯗꯣꯛꯇꯨꯅ ꯆꯠꯈ꯭ꯔꯦ꯫ ꯏꯆꯥꯁꯤꯡ ꯑꯁꯤꯁꯨ ꯑꯩꯕꯨ ꯊꯥꯗꯣꯛꯇꯨꯅ ꯆꯠꯈ꯭ꯔꯒꯅꯤ꯫ ꯃꯈꯣꯏꯁꯨ ꯍꯧꯖꯤꯛ ꯅꯪ ꯂꯩꯇ꯭ꯔꯦ ꯍꯥꯏꯕ ꯄꯥꯎ ꯑꯗꯨ ꯇꯥꯕ ꯃꯇꯝꯗ ꯂꯥꯛꯀꯅꯤ, ꯂꯥꯛꯀꯅꯤ ꯍꯥꯏꯔꯒ ꯍꯧꯖꯤꯛ ꯐꯥꯎꯕ ꯌꯧꯔꯛꯇ꯭ꯔꯤꯕꯁꯤꯅꯤ꯫ ꯑꯁꯤ ꯍꯥꯏꯔꯒ ꯃꯦꯝꯃꯒꯤ ꯅꯨꯄꯥꯗꯨ ꯀꯞꯄꯤ꯫ ꯉꯥꯏꯍꯥꯛꯇꯪ ꯂꯩꯔꯕ ꯃꯇꯨꯡꯗ ꯂꯩꯀꯥꯏꯒꯤ ꯅꯍꯥꯁꯤꯡ ꯇꯧꯔꯒ ꯑꯁꯤꯕ ꯍꯛꯆꯥꯡ ꯑꯗꯨ ꯂꯧꯈꯠꯂꯤ꯫ ꯑꯁꯤꯕ ꯍꯛꯆꯥꯡ ꯑꯗꯨ ꯂꯣꯡꯈ꯭ꯔꯥꯛ ꯂꯣꯡꯅ ꯊꯝꯃꯤ꯫ ꯁꯅꯥꯍꯜꯁꯨ ꯄ꯭ꯔꯞ ꯄ꯭ꯔꯞ ꯌꯧꯔꯛꯄ ꯃꯇꯝꯗ ꯃꯦꯝꯃꯒꯤ ꯇꯔꯥꯎ ꯇꯔꯥꯎ ꯄꯥꯡꯂꯤꯕ ꯃꯍꯥꯛꯀꯤ ꯃꯃꯤꯠ ꯑꯗꯨ ꯁꯅꯥꯍꯜꯒ ꯃꯤꯆꯥꯟꯅꯔꯨꯔꯦ꯫ ꯁꯅꯥꯍꯜ ꯈꯪꯄ꯭ꯔꯦꯛ ꯈꯪꯏ꯫ ꯏꯁ, ꯀꯩꯅꯣꯗ? ꯉꯔꯥꯡ ꯇꯧꯔꯛꯈꯤꯕ ꯃꯑꯣꯡ ꯃꯇꯧꯁꯤꯡ ꯑꯗꯨꯒ ꯍꯧꯖꯤꯛ ꯑꯩꯅ ꯎꯔꯤꯕ ꯃꯌꯥꯝꯁꯤꯡ ꯑꯁꯤꯒ꯫ ꯑꯁꯤ ꯍꯥꯏꯔꯒ ꯁꯅꯥꯍꯜ ꯑꯗꯨ ꯑꯗꯨꯝ ꯇꯨꯃꯤꯟꯅ ꯂꯩ꯫ ꯉꯥꯏꯍꯥꯛꯇꯪ ꯂꯩꯔꯕ ꯃꯇꯨꯡꯗ ꯃꯦꯝꯃꯒꯤ ꯃꯆꯥꯁꯤꯡ ꯑꯗꯨꯁꯨ ꯃꯊꯪ ꯃꯊꯪ ꯂꯥꯛꯂꯦ꯫ ꯃꯆꯥꯁꯤꯡ ꯑꯁꯤ ꯏꯝꯐꯥꯜꯗ ꯂꯣꯏꯅ ꯂꯩꯅꯈꯤꯕꯅꯤ꯫ ꯃꯃꯥ ꯂꯩꯇ꯭ꯔꯦ ꯍꯥꯏꯕ ꯄꯥꯎ ꯑꯁꯤ ꯇꯥꯕ ꯃꯇꯝꯗ ꯃꯈꯣꯏꯁꯨ ꯂꯥꯛꯄꯅꯤ꯫ ꯑꯁꯨꯝꯅ ꯉꯥꯏꯍꯥꯛꯇꯪꯒꯤ ꯃꯇꯨꯡꯗ ꯂꯩꯀꯥꯏꯒꯤ ꯃꯤꯑꯣꯏꯁꯤꯡ ꯇꯧꯔꯒ ꯃꯦꯝꯃꯒꯤ ꯃꯊꯧ ꯃꯉꯝꯁꯤꯡ ꯑꯁꯤ ꯄꯥꯡꯊꯣꯛꯅꯕ ꯍꯥꯏꯗꯅ ꯃꯌꯥꯝ ꯑꯁꯤ ꯁꯤꯟꯕ ꯂꯥꯡꯕ ꯇꯧꯔꯤ꯫ ꯃꯊꯧ ꯃꯉꯝ ꯐꯖꯅ ꯄꯥꯡꯊꯣꯛꯄ ꯂꯣꯏꯁꯤꯜꯂꯕ ꯃꯇꯨꯡꯗ ꯃꯌꯥꯝ ꯑꯁꯤꯁꯨ ꯋꯥꯗꯤ ꯈꯔ ꯈꯔ ꯅꯤꯝꯐꯨꯡ ꯅꯤꯝꯐꯨꯡ ꯉꯥꯡꯅꯩ꯫ "ꯃꯥꯒꯤ ꯍꯛꯆꯥꯡ ꯑꯁꯤꯗꯤ ꯃꯩ ꯊꯥꯗꯨꯅ ꯄꯨꯡꯇꯨꯝ ꯇꯨꯝꯗꯨꯅ ꯂꯣꯏꯁꯤꯟꯈ꯭ꯔꯦ꯫ ꯃꯍꯥꯛꯀꯤ ꯊꯋꯥꯏ ꯃꯤ ꯑꯁꯤꯗꯤ ꯄꯨꯈ꯭ꯔꯤ ꯑꯆꯧꯕꯁꯤꯗ ꯑꯗꯨꯃꯛ ꯂꯩꯍꯧꯒꯗꯧꯔꯤꯕꯅꯤ꯫ ꯈꯨꯜ ꯂꯩꯀꯥꯏꯒꯤ ꯑꯉꯥꯡ ꯅꯨꯄꯤ ꯃꯆꯥꯁꯤꯡ ꯀꯅꯥꯒꯨꯝꯕ ꯑꯃꯠꯇ ꯃꯇꯝ ꯈꯔꯗꯤ ꯃꯁꯤꯒꯤ ꯄꯨꯈ꯭ꯔꯤ ꯑꯁꯤ ꯆꯪꯕꯁꯦ ꯈꯔ ꯈꯧꯒꯥꯛ ꯅꯥꯏꯒꯗꯕꯗꯤ ꯃꯥꯜꯂꯤ꯫ ꯂꯩꯀꯥꯏꯒꯤ ꯃꯧ ꯅꯍꯥꯁꯤꯡ ꯑꯁꯤꯁꯨ ꯃꯁꯤꯗꯒꯤ ꯏꯁꯤꯡ ꯁꯣꯛꯅꯗꯨꯅ ꯃꯈꯣꯏꯁꯨ ꯊꯛꯅ ꯆꯥꯅꯕꯁꯦ ꯑꯗꯨꯃꯛ ꯇꯧꯗꯨꯅ ꯂꯩꯅꯔꯤꯕꯅꯤ꯫ ꯃꯐꯝ ꯃꯔꯥꯡ ꯈꯪꯗꯅ ꯄꯨꯈ꯭ꯔꯤ ꯑꯁꯤꯗ ꯅꯨꯡꯇꯤ ꯈꯨꯗꯤꯡꯒꯤ ꯐꯤꯁꯨ ꯐꯤꯖꯥꯝꯕ ꯇꯧꯔꯕ ꯃꯇꯨꯡꯗ ꯃꯐꯝ ꯑꯁꯤꯗꯁꯨ ꯑꯃꯨꯛ ꯁꯤꯖꯤꯟꯕꯤꯔꯦꯗꯣ꯫ ꯃꯐꯝ ꯑꯁꯤꯗ ꯁꯤꯔꯕꯅꯤꯅ, ꯀꯔꯤꯗꯤ ꯎꯄꯥꯏ ꯂꯩ? ꯑꯩꯈꯣꯏꯁꯨ ꯃꯍꯥꯛꯀꯤ ꯃꯊꯧ ꯃꯉꯝꯁꯤꯡ ꯑꯁꯤ ꯄꯥꯡꯊꯣꯛꯄꯗꯤ ꯂꯣꯏꯁꯤꯜꯂꯦ ꯍꯥꯏꯕꯕꯨ, ꯃꯍꯥꯛꯀꯤ ꯊꯋꯥꯏ ꯃꯤ ꯑꯁꯤꯗꯤ ꯁꯣꯔꯥꯠ ꯂꯣꯏꯕ ꯐꯥꯎꯕꯗ ꯉꯥꯏꯕ ꯇꯥꯔꯤꯕ꯭ꯔꯥ?" ꯑꯁꯨꯝꯅ ꯃꯌꯥꯝ ꯑꯁꯤ ꯋꯥ ꯆꯤꯕꯣꯟ ꯆꯤꯕꯣꯟ ꯉꯥꯡꯅꯩ꯫ ꯉꯥꯏꯍꯥꯛꯇꯪꯒꯤ ꯃꯇꯨꯡꯗ ꯃꯌꯥꯝ ꯑꯁꯤꯁꯨ ꯑꯃꯃꯝꯇ ꯑꯣꯏꯅ ꯂꯣꯏꯅ ꯆꯪꯅꯔꯛꯂꯕꯅꯤ꯫ ꯂꯩꯀꯥꯏꯒꯤ ꯁꯦꯕꯥ ꯇꯧꯕ ꯌꯥꯎꯅꯔꯨꯕ ꯑꯍꯜ ꯃꯌꯥꯝꯁꯤꯡ, ꯅꯍꯥꯁꯤꯡ ꯑꯁꯤꯁꯨ ꯃꯥꯅ ꯃꯥꯅ ꯊꯣꯛꯄ ꯇꯧ ꯇꯧꯗꯅ ꯋꯥꯔꯤ ꯃꯌꯥꯝ ꯑꯃ ꯁꯥꯟꯅ ꯁꯥꯟꯅꯗꯅ ꯃꯈꯣꯏꯁꯨ ꯆꯪꯅꯔꯛꯄꯅꯤ꯫ ꯑꯁꯨꯝꯅ ꯅꯨꯃꯤꯗꯥꯡꯒꯤ ꯃꯇꯝꯅꯤ꯫ ꯁꯅꯥꯍꯜ ꯃꯁꯥ ꯑꯁꯤ ꯀꯤꯊꯤ ꯀꯤꯔꯨꯝ ꯇꯧꯔꯒ ꯃꯍꯥꯛꯀꯤ ꯃꯃꯥꯗ ꯑꯁꯨꯝꯅ ꯍꯥꯏ, "ꯏꯃꯥ, ꯆꯥꯛ ꯑꯁꯦ ꯈꯔ ꯊꯨꯅ ꯂꯣꯏꯁꯤꯜꯂꯒ ꯆꯥꯅꯕ ꯇꯧꯔꯁꯤ꯫ ꯑꯩꯗꯤ ꯏꯁꯥꯁꯤ ꯌꯥꯝꯅ ꯀꯤꯔꯦ꯫" "ꯍꯥꯏ, ꯅꯪ ꯅꯨꯄꯥ ꯅꯠꯇ꯭ꯔꯥ? ꯃꯗꯨꯒꯤꯁꯨ ꯃꯊꯛꯇ ꯅꯨꯄꯤ ꯊꯤꯕ ꯌꯥꯔꯕꯅꯤ ꯅꯪ꯫ ꯑꯗꯨꯒ ꯀꯩꯒꯤ ꯀꯤꯒꯗꯧꯔꯤꯕꯅꯣ?" "ꯏꯃꯥ, ꯏꯃꯥꯅꯗꯤ ꯈꯪꯗꯕꯒꯤ ꯋꯥꯅꯤ꯫ ꯉꯁꯥꯏ ꯏꯅꯦ ꯃꯦꯝꯃꯗꯣ, ꯃꯍꯥꯛꯀꯤ ꯃꯁꯥꯁꯤ ꯑꯩꯅ ꯎꯕ ꯃꯇꯝꯗ ꯏꯁꯥꯁꯤ ꯌꯥꯝꯅ ꯅꯨꯡꯉꯥꯏꯈꯤꯗ꯭ꯔꯦ꯫" "ꯑꯦ, ꯅꯪꯗꯤ ꯀꯔꯤꯒꯤ ꯅꯨꯡꯉꯥꯏꯇ꯭ꯔꯤꯕ?" "ꯏꯃꯥ, ꯃꯥꯒꯤ ꯑꯁꯤꯕ ꯍꯛꯆꯥꯡꯒ ꯑꯩꯒꯤ ꯃꯤꯠꯆꯥꯟꯅꯔꯨꯔꯦ꯫ ꯑꯩꯒꯤ ꯃꯤꯠ ꯑꯁꯤꯒ ꯃꯤꯠꯆꯥꯟꯅꯔꯨꯔꯦ꯫ ꯃꯤꯠꯆꯥꯟꯅꯔꯨꯔꯕꯅꯤꯅ ꯑꯩꯁꯤ ꯏꯁꯥꯁꯤ ꯈꯪꯄ꯭ꯔꯦꯛ ꯈꯪꯕ ꯑꯃꯗꯤ ꯌꯥꯎꯈꯤꯕꯅꯤ꯫" "ꯑꯩ, ꯅꯨꯄꯥ ꯃꯥꯟꯗꯕ ꯇꯧꯅꯨꯀꯣ꯫ ꯀꯤꯔꯦ ꯍꯥꯏꯗꯅ ꯅꯔꯩ ꯀꯥꯛꯇꯣ ꯇꯠꯂꯤ ꯇꯠꯂꯤ ꯇꯧꯔꯤꯕꯗꯣ ꯀꯩꯒꯤꯅꯣ?" "ꯏꯃꯥ, ꯏꯃꯥ ꯍꯣꯏꯅꯗꯤ ꯈꯪꯗꯕꯒꯤ ꯋꯥꯅꯤ꯫ ꯕꯕꯥꯁꯨ ꯃꯈꯣꯜꯁꯤꯡ ꯑꯗꯨ ꯇꯥꯍꯧꯕꯅꯤ꯫ ꯑꯩꯗꯤ ꯏꯁꯥꯁꯤ ꯌꯥꯝꯅ ꯇꯜꯂꯕꯅꯤ꯫" ꯑꯁꯤ ꯍꯥꯏꯗꯅ ꯃꯃꯥ ꯃꯆꯥ ꯑꯅꯤꯗꯣ ꯋꯥꯔꯤ ꯋꯥꯇꯥꯏ ꯁꯥꯟꯅꯗꯨꯅ ꯂꯩꯔꯤ꯫ ꯆꯥꯛ ꯆꯥꯕ ꯇꯣꯛꯂꯦ꯫ ꯑꯗꯨꯒ ꯉꯥꯏꯍꯥꯛꯇꯪꯒꯤ ꯃꯇꯨꯡꯗ ꯃꯈꯣꯏꯁꯤ ꯃꯥꯒꯤ ꯃꯥꯒꯤ ꯃꯐꯝꯁꯤꯡꯗ ꯄꯣꯊꯥꯅꯕ ꯍꯥꯏꯗꯅ ꯑꯗꯨꯃꯛ ꯆꯪꯅꯔꯛꯄ ꯃꯇꯝꯅꯤ꯫ ꯁꯅꯥꯍꯜꯗꯤ ꯄꯨꯈ꯭ꯔꯤ ꯑꯆꯧꯕ ꯃꯥꯏꯀꯩ ꯑꯁꯣꯝꯗ ꯃꯍꯥꯛꯀꯤ ꯀꯥ ꯑꯁꯤ ꯂꯩꯕꯅꯤ꯫ ꯁꯅꯥꯍꯜꯅ, "ꯑꯩꯅ ꯁꯤꯗꯩꯁꯤꯗ ꯇꯨꯝꯂꯤꯕꯅꯤ ꯍꯥꯏꯗꯅ ꯇꯧꯔꯤꯕꯁꯤꯁꯨ ꯏꯁꯥꯁꯤ ꯀꯤꯊꯤ ꯀꯤꯔꯨꯝ ꯇꯧꯔꯒ ꯑꯗꯨꯃꯛ ꯇꯨꯝꯒꯗꯧꯔꯤꯕ꯭ꯔꯥ? ꯇꯨꯝꯕꯗꯤ ꯇꯨꯝꯊꯕ ꯌꯥꯔꯕꯅꯤꯁꯦ꯫ ꯂꯥꯡꯕ ꯈꯣꯠꯄꯒꯤ ꯃꯈꯣꯜ ꯈꯔ ꯇꯥꯔꯛꯂꯤꯕꯁꯤ ꯑꯁ ꯑꯣꯟꯊꯣꯛꯄꯅꯤꯗ꯫" ꯑꯁꯨꯝꯅ ꯁꯅꯥꯍꯜ ꯉꯥꯏꯍꯥꯛꯇꯪꯒꯤ ꯃꯇꯨꯡꯗ ꯃꯍꯥꯛꯀꯤ ꯃꯁꯥꯁꯤꯁꯨ ꯎꯏꯔꯨꯝ ꯎꯏꯔꯨꯝ ꯇꯧꯕ ꯍꯧꯔꯛꯂꯕ ꯃꯇꯝꯅꯤ꯫ ꯄꯨꯈ꯭ꯔꯤ ꯂꯩꯕ ꯃꯥꯏꯀꯩ ꯑꯁꯣꯝꯁꯤꯗ ꯅꯨꯄꯤ ꯑꯃꯅ ꯌꯥꯝꯅ ꯀꯟꯅ ꯀꯟꯅ ꯂꯥꯎꯕ ꯈꯣꯡꯕꯒꯤ ꯃꯈꯣꯜ ꯑꯁꯤ ꯂꯦꯞꯄ ꯂꯩꯇꯅ ꯑꯃꯨꯛ ꯇꯥꯔꯛꯄꯅꯤ꯫ ꯁꯤꯗꯤ ꯗꯥꯏꯔꯦꯛ ꯍꯦꯛꯇ ꯇꯝꯅꯔꯦꯗꯅ꯫ ꯑꯣꯟꯊꯣꯛꯄꯅꯤꯗ꯫ ꯇꯧꯔꯛꯂꯤꯕ ꯃꯌꯥꯝ ꯄꯨꯝꯅꯃꯛꯁꯤꯡ ꯑꯁꯤ ꯂꯩꯀꯥꯏꯒꯤ ꯃꯤꯑꯣꯏꯁꯤꯡꯗꯤ ꯑꯃꯠꯇ ꯍꯦꯛ ꯇꯥꯗꯕ ꯖꯥꯠꯂꯥ? ꯇꯥꯔꯝꯒꯅꯤꯗ꯫ ꯑꯩꯅ ꯑꯁꯨꯛ ꯍꯧꯅ ꯇꯥꯔꯤꯁꯤꯅꯗꯤ ꯃꯈꯣꯏꯁꯨ ꯇꯥꯐꯝ ꯊꯣꯛꯏꯗ꯫ ꯑꯁꯨꯝꯅ ꯁꯅꯥꯍꯜ ꯃꯍꯥꯛꯁꯨ ꯑꯍꯤꯡꯒꯤ ꯃꯇꯝ ꯑꯁꯤꯗ ꯇꯥꯔꯛꯂꯤꯕ ꯈꯣꯟꯖꯦꯜ ꯃꯌꯥꯝꯁꯤꯡ ꯑꯁꯤ ꯑꯗꯨꯃꯛ ꯇꯨꯃꯤꯟꯅ ꯂꯩ꯫ ꯃꯃꯥꯁꯨ ꯀꯧꯗꯦ꯫ ꯑꯗꯨꯕꯨ ꯀꯥ ꯍꯦꯟꯅ ꯊꯣꯏꯗꯣꯛꯅ ꯃꯍꯥꯛꯀꯤ ꯃꯁꯥꯁꯤ ꯌꯥꯝꯅ ꯀꯤꯕꯃꯛꯇꯤ ꯑꯣꯏꯗꯦ꯫ ꯃꯁꯥꯁꯤ ꯈꯔ ꯆꯤꯡꯅ ꯆꯤꯡꯅꯗꯅ ꯂꯩ꯫ ꯄꯨꯈ꯭ꯔꯤ ꯃꯄꯥꯜ ꯊꯪꯕ ꯁꯔꯨꯛ ꯑꯁꯣꯝꯁꯤꯗ ꯐꯤꯁꯤ ꯌꯥꯝꯅ ꯀꯟꯅ ꯀꯟꯅ ꯍꯥꯏꯔ ꯍꯥꯏꯔꯒ ꯅꯨꯄꯥꯛ ꯑꯁꯤꯗ ꯊꯥꯖꯤꯟꯕꯒꯤ ꯃꯈꯣꯜ ꯑꯁꯤ ꯑꯃꯨꯛ ꯂꯦꯞꯄ ꯂꯩꯇꯅ ꯇꯥꯔꯛꯄꯅꯤ꯫ ꯃꯈꯣꯜ ꯑꯁꯤ ꯍꯦꯛ ꯇꯥꯕ ꯂꯣꯏꯕꯒ ꯅꯨꯄꯤ ꯑꯃꯅ ꯑꯃꯨꯛ ꯌꯥꯝꯅ ꯀꯟꯅ ꯀꯟꯅ ꯅꯩꯍꯦꯕꯒꯨꯝꯅ ꯄꯨꯈ꯭ꯔꯤ ꯊꯪꯕ ꯃꯥꯏꯀꯩ ꯑꯁꯣꯝ ꯑꯁꯤꯗꯒꯤ ꯑꯃꯨꯛ ꯇꯥꯔꯛꯄꯅꯤ꯫ ꯁꯅꯥꯍꯜ ꯇꯧꯔꯛꯂꯤꯕ ꯃꯑꯣꯡ ꯃꯇꯧꯁꯤꯡ ꯑꯁꯤꯗ ꯃꯍꯥꯛꯀꯤ ꯃꯁꯥ ꯑꯁꯤ ꯇꯨꯝꯊꯕꯁꯤ ꯌꯥꯔꯗ꯭ꯔꯦ꯫ ꯈꯣꯏꯖꯨ ꯂꯩꯈꯥꯝ ꯈꯔ ꯃꯩ ꯊꯥꯍꯜꯂꯒ ꯑꯩꯁꯨ ꯇꯨꯝꯗ꯭ꯔꯕꯗꯤ ꯌꯥꯔꯣꯏꯗꯧꯔꯤ꯫ ꯑꯁ, ꯑꯣꯟꯊꯣꯛꯄꯅꯤꯗ꯫ ꯏꯅꯦꯝꯃ ꯅꯪꯅ ꯁꯤꯕꯁꯤꯗꯤ ꯂꯩꯀꯥꯏꯒꯤ ꯃꯤꯌꯥꯝꯁꯤꯡ ꯑꯁꯦ ꯍꯦꯛ ꯍꯦꯛ ꯑꯣꯠꯂꯤꯗ꯫ ꯍꯤꯡꯂꯤꯉꯩ ꯃꯇꯝꯗꯒꯤꯁꯨ ꯍꯧꯅ ꯅꯪꯒꯤ ꯍꯛꯆꯥꯡ ꯑꯁꯤꯅ ꯃꯌꯥꯝ ꯑꯁꯤ ꯑꯣꯠꯄꯅꯤ꯫ ꯑꯣꯟꯊꯣꯛꯄꯅꯤꯗ꯫ ꯑꯁꯤ ꯍꯥꯏꯔꯒ ꯁꯅꯥꯍꯜ ꯃꯍꯥꯛꯀꯤ ꯃꯃꯥꯗꯣ ꯍꯧꯗꯣꯛꯂꯤ꯫ ꯃꯃꯥꯗꯣ ꯍꯧꯗꯣꯛꯂꯕ ꯃꯇꯝꯗ ꯈꯣꯏꯖꯨ ꯂꯩꯈꯥꯝ ꯑꯗꯨ ꯃꯩ ꯊꯥꯔꯤ꯫ ꯃꯃꯥꯁꯨ ꯇꯥꯔꯛꯂꯤꯕ ꯈꯣꯟꯖꯦꯜꯁꯤꯡ ꯑꯁꯤ ꯂꯣꯏꯅ ꯍꯦꯛꯇ ꯇꯥꯔꯕꯅꯤ꯫ ꯑꯁꯨꯝꯅ ꯈꯣꯏꯖꯨ ꯂꯩꯈꯥꯝ ꯑꯗꯨ ꯃꯩ ꯊꯥꯕ ꯂꯣꯏꯁꯤꯟꯈ꯭ꯔꯕ ꯃꯇꯝꯗ ꯃꯈꯥ ꯇꯥꯅ ꯀꯩꯁꯨ ꯊꯣꯏꯗꯣꯛꯄ ꯑꯃꯠꯇ ꯇꯧꯈꯤꯗ꯭ꯔꯦ꯫ ꯉꯥꯏꯍꯥꯛꯇꯪꯒꯤ ꯃꯇꯨꯡꯗ ꯁꯅꯥꯍꯜ ꯅꯨꯡꯉꯥꯏꯅ ꯄꯣꯊꯥꯔꯦ꯫ ꯅꯣꯡꯉꯥꯜꯂꯛꯂꯕ ꯃꯇꯝꯗ ꯁꯅꯥꯍꯜꯒꯤ ꯃꯃꯥꯅ, "ꯍꯥꯏ, ꯉꯔꯥꯡꯒꯤ ꯃꯇꯝ ꯑꯗꯨꯗꯤ ꯑꯗꯨꯛ ꯌꯥꯝꯅ ꯊꯦꯡꯂ ꯐꯥꯎꯕꯗ ꯅꯪꯗꯤ ꯀꯩꯗꯧꯔꯤꯕ?" "ꯑꯁ ꯏꯃꯥ, ꯏꯁꯥꯁꯤ ꯄꯥꯛ ꯄꯥꯛ ꯍꯦꯛꯇ ꯇꯨꯝꯊꯕ ꯌꯥꯗꯦ, ꯑꯣꯂꯥꯡ ꯑꯣꯟꯁꯥꯎꯏ ꯍꯥꯏꯗꯅ ꯑꯩꯁꯤ ꯂꯩꯔꯝꯕꯅꯤ꯫ ꯑꯗꯣ ꯄꯨꯈ꯭ꯔꯤ ꯃꯄꯥꯜ ꯊꯪꯕ ꯁꯔꯨꯛ ꯑꯁꯣꯝꯁꯤꯗ ꯀꯅꯥꯒꯨꯝꯕ ꯑꯃꯅ ꯌꯥꯝꯅ ꯀꯟꯅ ꯀꯟꯅ ꯀꯞꯄ ꯂꯥꯎꯕꯒꯤ ꯈꯣꯟꯖꯦꯜ ꯑꯁꯤ ꯂꯦꯞꯄ ꯂꯩꯇꯅ ꯇꯥꯔꯛꯄꯅꯤ꯫ ꯏꯃꯥ, ꯇꯧꯔꯛꯂꯤꯕ ꯃꯌꯥꯝ ꯄꯨꯝꯅꯃꯛꯁꯤꯡ ꯑꯁꯤ ꯏꯅꯦ ꯃꯦꯝꯃꯒꯤ ꯊꯋꯥꯏꯅ ꯑꯣꯏꯒꯗꯧꯔꯤꯕ꯭ꯔꯥ?" "ꯍꯥꯏ, ꯈꯪꯗꯦ꯫ ꯑꯗꯣ ꯃꯌꯥꯝꯅ ꯉꯥꯡꯅꯔꯛꯄꯁꯤꯡ ꯑꯗꯣ ꯑꯗꯨꯝ ꯃꯨꯟꯅ ꯄꯨꯡꯇꯥ ꯃꯇꯥꯎ꯫" "ꯍꯣꯏ ꯏꯃꯥ꯫" ꯑꯁꯨꯝꯅ ꯅꯨꯡꯊꯤꯜꯒꯤ ꯃꯇꯝꯅꯤ꯫ ꯁꯅꯥꯍꯜ ꯃꯃꯥꯟꯅꯕ ꯑꯃꯒ ꯕꯥꯇꯣꯟ ꯇꯧꯕ ꯆꯠꯁꯤ ꯍꯥꯏꯗꯅ ꯕꯥꯇꯣꯟ ꯇꯧꯕ ꯆꯠꯂꯤ꯫ ꯃꯃꯥꯟꯅꯕꯗꯨꯒꯤ ꯃꯆꯦ ꯂꯨꯍꯣꯡꯕꯒꯤꯅꯤ ꯍꯥꯏꯗꯅ ꯑꯗꯨꯃꯛ ꯆꯠꯄꯅꯤ꯫ ꯁꯅꯥꯍꯜꯅ, "ꯚꯥꯏ, ꯑꯩꯗꯤ ꯄꯨꯈ꯭ꯔꯤ ꯑꯆꯧꯕꯁꯤ ꯂꯥꯟꯊꯣꯛ ꯂꯥꯟꯁꯤꯟ ꯇꯧꯔꯒ ꯆꯠꯀꯅꯤ ꯈꯟꯕꯗ ꯏꯁꯥꯁꯤ ꯀꯤꯁꯨ ꯌꯥꯝꯅ ꯀꯤꯔꯦ꯫" "ꯑꯦ, ꯁꯅꯥꯍꯜ, ꯀꯩꯗꯧꯔꯒꯦ? ꯂꯩꯀꯥꯏꯒꯤ ꯃꯤꯑꯣꯏꯁꯤꯡꯅ ꯈꯔ ꯈꯔꯕꯨꯗꯤ ꯉꯥꯡꯕꯨꯗꯤ ꯉꯥꯡꯅꯩ, ꯑꯗꯣ ꯑꯩꯗꯤ ꯀꯌꯥ ꯊꯣꯏꯅ ꯑꯃꯠꯇ ꯊꯦꯡꯅꯗꯦ꯫ ꯀꯩꯗꯧꯕ ꯌꯥꯎꯔꯒꯦ?" "ꯑꯁ, ꯅꯪꯗꯤ ꯄꯨꯈ꯭ꯔꯤ ꯑꯆꯧꯕ ꯃꯅꯥꯛ ꯑꯁꯤꯗ ꯅꯛꯅ ꯂꯩꯇꯕꯅꯤꯅ ꯀꯔꯤꯒꯨꯝꯕ ꯑꯃꯠꯇ ꯍꯦꯛ ꯇꯥꯔꯝꯃꯔꯣꯏꯅꯦ꯫ ꯑꯩꯗꯤ ꯌꯥꯝꯅ ꯇꯥꯔꯦꯕꯣ꯫" "ꯑꯦ, ꯅꯪꯗꯤ ꯀꯩꯀꯩ ꯇꯥꯔꯤꯕ?" "ꯃꯤꯅ ꯀꯩꯀꯩꯅꯣ ꯈꯔꯗꯤ ꯉꯥꯡꯗꯤ ꯉꯥꯡꯅꯩ꯫ ꯉꯔꯥꯡ ꯑꯍꯤꯡꯗꯣ ꯏꯅꯦ ꯃꯦꯝꯃꯒꯤ ꯊꯋꯥꯏ ꯃꯤꯅ ꯇꯝꯅꯔꯤꯕ꯭ꯔꯥ ꯀꯔꯤꯅꯣ ꯒ꯭ꯌꯥꯟ ꯃꯦꯟ ꯇꯥꯗꯦ ꯍꯥꯏ꯫ ꯄꯨꯈ꯭ꯔꯤ ꯑꯆꯧꯕ ꯂꯩꯔꯤꯕ ꯃꯥꯏꯀꯩ ꯑꯁꯣꯝꯁꯤ ꯃꯁꯤꯗꯩꯁꯤꯗ ꯌꯥꯝꯅ ꯇꯝꯅꯩ ꯍꯥꯏ꯫" "ꯑꯣ ꯍꯣ, ꯑꯗꯨꯅꯤ, ꯑꯗꯨꯅꯤ꯫ ꯄꯨꯈ꯭ꯔꯤ ꯑꯆꯧꯕ ꯂꯩꯔꯤꯕ ꯃꯥꯏꯀꯩ ꯑꯁꯣꯝꯁꯤ ꯉꯔꯥꯡ ꯑꯍꯤꯡꯗꯤ ꯑꯩꯒꯤ ꯏꯁꯥꯁꯤ ꯇꯨꯝꯊꯕꯒ ꯑꯃꯠꯇ ꯍꯦꯛ ꯌꯥꯗ꯭ꯔꯕ ꯋꯥꯅꯤ꯫" "ꯑꯦ, ꯑꯗꯣ ꯂꯩꯀꯥꯏꯒꯤ ꯃꯤꯑꯣꯏꯁꯤꯡ ꯀꯩ ꯀꯩꯅꯣ ꯋꯥ ꯈꯔ ꯈꯟꯅꯔꯒ ꯌꯦꯡꯊꯣꯛꯄꯅꯗꯤ ꯐꯗ꯭ꯔꯣ? ꯕꯕꯥꯅ ꯍꯥꯏꯕ ꯀꯥꯟꯗꯗꯤ ꯁꯣꯔꯥꯠ ꯑꯁꯤ ꯃꯄꯨꯡ ꯐꯥꯅ ꯐꯖꯅ ꯂꯣꯏꯔꯒ ꯑꯗꯨꯝ ꯐꯈ꯭ꯔꯅꯤ ꯍꯥꯏꯗꯅ ꯕꯕꯥꯅꯁꯨ ꯍꯥꯏ꯫" "ꯍꯣꯏ, ꯍꯣꯏ, ꯁꯣꯔꯥꯠ ꯂꯣꯏꯔꯒ ꯐꯈꯤꯕꯁꯨ ꯌꯥꯏ꯫ ꯑꯗꯣ ꯐꯔꯦꯁꯤ, ꯈꯔ ꯉꯟꯅ ꯍꯜꯂꯛꯁꯤ꯫ ꯅꯨꯃꯤꯠ ꯇꯥꯔꯒ ꯕꯥꯇꯣꯟ ꯇꯧꯕꯁꯨ ꯅꯨꯡꯉꯥꯏꯔꯣꯏ꯫" ꯑꯁꯤ ꯍꯥꯏꯗꯅ ꯃꯕꯥꯅꯤꯁꯦ ꯑꯗꯨꯃꯛ ꯂꯥꯛꯄꯅꯤ꯫ ꯕꯥꯇꯣꯟ ꯇꯧꯕꯁꯦ ꯂꯝꯁꯨ ꯈꯔ ꯂꯥꯞꯄ ꯌꯥꯎꯏ, ꯑꯗꯨꯅ ꯕꯥꯇꯣꯟ ꯇꯧꯕꯁꯦ ꯂꯣꯏꯁꯤꯜꯂꯛꯄ ꯃꯇꯝꯗ ꯅꯨꯃꯤꯗꯥꯡꯒꯤ ꯃꯇꯝ ꯌꯧꯁꯤꯜꯂꯛꯂꯤ꯫ ꯁꯅꯥꯍꯜꯅ, "ꯑꯁ, ꯑꯩꯗꯤ ꯇꯟꯕꯨ ꯇꯜꯂꯦꯗ, ꯄꯨꯈ꯭ꯔꯤ ꯑꯆꯧꯕ ꯃꯅꯥꯛ ꯑꯁꯤ ꯂꯥꯟꯊꯣꯛ ꯂꯥꯟꯁꯤꯟ ꯇꯧꯔꯒ ꯆꯠꯀꯗꯧꯔꯤꯕꯁꯦ꯫" ꯋꯥꯈꯜꯗꯁꯨ ꯈꯜꯂꯤ, ꯑꯗꯨꯕꯨ ꯍꯥꯏꯗꯣꯛꯄꯗꯤ ꯍꯥꯏꯗꯣꯛꯄꯃꯛ ꯇꯧꯗꯦ꯫ ꯃꯈꯣꯏꯁꯨ ꯃꯌꯨꯝ ꯂꯩꯀꯥꯏꯗ ꯍꯟꯖꯤꯜꯂꯛꯂꯤ꯫ ꯃꯃꯥꯟꯅꯕꯗꯨꯁꯨ ꯃꯌꯨꯝꯗ ꯆꯪꯍꯧꯔꯒꯦ ꯍꯥꯏꯗꯅ ꯃꯍꯥꯛꯁꯨ ꯑꯗꯨꯃꯛ ꯆꯪꯍꯧꯔꯦ꯫ ꯁꯅꯥꯍꯜꯅ, "ꯍꯣꯏ, ꯐꯔꯦ ꯚꯥꯏ, ꯑꯩꯁꯨ ꯌꯨꯝꯗ ꯆꯪꯅꯕ ꯇꯧꯔꯒꯦ꯫ ꯅꯪꯁꯨ ꯒ꯭ꯌꯥꯟ ꯇꯥꯅ ꯂꯩꯍꯧꯔꯣ꯫" ꯑꯁꯤ ꯍꯥꯏꯔꯒ ꯃꯃꯥꯟꯅꯕꯗꯣ ꯃꯌꯨꯝꯗ ꯊꯥꯖꯤꯟꯈ꯭ꯔꯦ꯫ ꯁꯅꯥꯍꯜꯁꯨ ꯑꯗꯨꯃꯛ ꯆꯪꯂꯛꯏ꯫ ꯁꯅꯥꯍꯜꯅ ꯄꯨꯈ꯭ꯔꯤ ꯑꯆꯧꯕ ꯃꯅꯥꯛ ꯑꯗꯨ ꯇꯝꯅ ꯂꯥꯛꯄ ꯃꯇꯝꯗ ꯃꯍꯥꯛꯀꯤ ꯃꯁꯥꯁꯤ ꯏꯍꯩ ꯍꯩꯅꯤꯡꯗꯦ꯫ ꯑꯁ, ꯐꯣꯟ ꯃꯩ ꯑꯁꯤꯁꯨ ꯑꯃꯠꯇ ꯍꯦꯛ ꯌꯥꯎꯗ꯭ꯔꯦ꯫ ꯕꯕꯥꯒ ꯏꯃꯥꯒꯗ ꯐꯣꯟ ꯇꯧꯔꯒ ꯊꯣꯛꯂꯛꯎ ꯍꯥꯏꯒꯗꯕꯗꯨꯁꯨ, ꯑꯗꯨꯕꯨ ꯑꯃꯨꯛꯁꯨ ꯄꯥꯈꯪ ꯐꯥꯔꯛꯂꯕ ꯑꯩꯅ ꯊꯣꯛꯂꯛꯎ ꯀꯤꯔꯦ ꯍꯥꯏꯗꯅ ꯍꯥꯏꯔꯨꯕꯗꯨꯁꯨ ꯏꯀꯥꯏꯕ꯫ ꯐꯔꯦ, ꯑꯩꯁꯨ ꯅꯨꯄꯥꯅꯤ ꯀꯩꯅꯣ꯫ ꯀꯤꯔꯕꯁꯨ ꯀꯤꯅ ꯈꯥꯡꯖꯤꯜꯂꯒ ꯑꯩꯁꯦ ꯑꯗꯨꯃꯛ ꯆꯪꯕ ꯇꯥꯕꯅꯤ꯫ ꯁꯅꯥꯍꯜ ꯃꯊꯟꯗ ꯄꯨꯔꯞ ꯄꯨꯔꯞ ꯂꯥꯛꯏ꯫ ꯄꯨꯈ꯭ꯔꯤ ꯑꯆꯧꯕ ꯌꯧꯕ ꯃꯇꯝꯗ ꯃꯍꯥꯛꯀꯤ ꯃꯁꯥꯁꯤ ꯏꯍꯩ ꯍꯩꯅꯤꯡꯗꯦ꯫ ꯑꯁ, ꯍꯩꯗꯤ ꯍꯩꯅꯈꯤꯗ꯭ꯔꯦꯗ ꯄꯨꯈ꯭ꯔꯤ ꯑꯆꯧꯕ ꯃꯅꯥꯛꯇ ꯍꯦꯛ ꯌꯧꯔꯛꯄꯁꯦ꯫ ꯐꯔꯦ, ꯆꯠꯇꯕꯗꯤ ꯌꯥꯗꯕꯅꯤ꯫ ꯇꯉꯥꯏ ꯐꯗꯅ ꯑꯗꯨꯃꯛ ꯆꯠꯄ ꯇꯥꯕꯅꯤ꯫ ꯏꯁꯥꯒꯤ ꯌꯨꯝꯗ ꯍꯟꯖꯤꯟꯕꯅꯤ꯫ ꯑꯁꯤ ꯍꯥꯏꯔꯒ ꯁꯅꯥꯍꯜ ꯃꯍꯥꯛꯁꯨ ꯄ꯭ꯔꯞ ꯄ꯭ꯔꯞ ꯂꯥꯛꯏ꯫ ꯉꯥꯏꯍꯥꯛꯇꯪꯒꯤ ꯃꯇꯨꯡꯗ ꯁꯅꯥꯍꯜ ꯄꯨꯈ꯭ꯔꯤ ꯑꯆꯧꯕ ꯃꯥꯏꯀꯩ ꯁꯣꯝꯁꯦ ꯍꯦꯛ ꯌꯧꯔꯛꯄ ꯃꯇꯝꯗ ꯃꯍꯥꯛꯀꯤ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯑꯃ ꯁꯠ ꯂꯥꯟꯊꯣꯛꯂꯒ ꯆꯠꯈꯤꯕꯒꯨꯝꯅ ꯁꯥꯍꯨꯝ ꯈꯔ ꯐꯪꯂꯛꯄꯅꯤ꯫ ꯁꯅꯥꯍꯜ ꯃꯁꯥꯁꯤ ꯃꯤꯍꯨꯜ ꯏꯊꯛ ꯊꯛꯀꯠꯂꯤ꯫ ꯁꯅꯥꯍꯜ ꯀꯔꯤꯅꯣ ꯍꯥꯏꯗꯅ ꯐꯠ ꯂꯩꯊꯣꯛꯇꯨꯅ ꯌꯦꯡꯂꯨꯏ꯫ ꯑꯗꯨꯕꯨ ꯀꯩꯁꯨ ꯊꯣꯏꯗꯣꯛꯄ ꯑꯃꯠꯇ ꯂꯩꯔꯝꯗꯦ꯫ ꯁꯅꯥꯍꯜꯅ, "ꯏꯁ, ꯑꯩꯒꯤ ꯏꯁꯥꯁꯤꯗ ꯍꯧꯖꯤꯛ ꯋꯥꯏꯗ ꯁꯥꯍꯨꯝ ꯑꯃ ꯐꯪꯈꯤꯕꯗꯣ ꯀꯔꯤꯅꯣ?" ꯁꯅꯥꯍꯜ ꯍꯨꯠ ꯍꯨꯠ ꯂꯩꯗꯅ ꯌꯦꯡꯕꯗ ꯑꯃꯨꯛ ꯍꯟꯅ ꯀꯩꯒꯨꯝꯕ ꯑꯃꯠꯇ ꯍꯦꯛ ꯎꯗꯦ꯫ "ꯐꯔꯦ, ꯑꯩꯁꯨ ꯈꯤꯇꯪ ꯊꯨꯅ ꯌꯨꯝꯗ ꯈꯔ ꯊꯨꯅ ꯆꯪꯂꯒꯦ꯫" ꯁꯅꯥꯍꯜ ꯃꯁꯥꯗꯣ ꯀꯤꯊꯤ ꯀꯤꯔꯨꯝ ꯇꯧꯔꯛꯄꯅ ꯋꯥꯒꯥꯛꯇꯣ ꯑꯃꯠꯇ ꯍꯦꯛ ꯆꯨꯝꯅ ꯉꯥꯡꯗ꯭ꯔꯦ꯫ ꯁꯅꯥꯍꯜꯅ ꯄ꯭ꯔꯞ ꯄ꯭ꯔꯞ ꯆꯪꯂꯛꯄ ꯃꯇꯝꯗ ꯇꯨꯡ ꯊꯪꯕ ꯁꯔꯨꯛ ꯑꯁꯤꯗ ꯀꯅꯥꯒꯨꯝꯕ ꯅꯨꯄꯤ ꯃꯆꯥ ꯑꯃꯅ ꯈꯣꯡꯖꯤ ꯃꯈꯣꯜ ꯁꯤꯔ ꯁꯤꯔꯒ ꯑꯗꯨꯃꯛ ꯆꯠꯄꯒꯨꯝꯅ ꯃꯈꯣꯜ ꯈꯔꯁꯨ ꯇꯥꯔꯛꯄꯅꯤ꯫ ꯁꯅꯥꯍꯜ ꯀꯔꯤꯅꯣ ꯍꯥꯏꯗꯅ ꯐꯠ ꯂꯩꯊꯣꯛꯇꯨꯅ ꯌꯦꯡꯂꯨꯏ, ꯑꯗꯨꯕꯨ ꯀꯅꯥꯒꯨꯝꯕ ꯑꯃꯠꯇ ꯂꯩꯔꯝꯗꯦ꯫ ꯁꯅꯥꯍꯜꯅ, "ꯑꯦ," ꯇꯨꯡ ꯂꯩꯊꯣꯛꯇꯨꯅ ꯌꯦꯡꯂꯨꯕꯗꯁꯨ ꯀꯅꯥꯒꯨꯝꯕ ꯑꯃꯠꯇ ꯂꯩꯔꯝꯗꯦ꯫ ꯇꯧꯔꯤꯕ ꯄꯨꯝꯅꯃꯛꯁꯤꯡ ꯑꯁꯤ ꯏꯅꯦ ꯃꯦꯝꯃꯒꯤ ꯊꯋꯥꯏꯅ ꯑꯣꯏꯔꯤꯕ꯭ꯔꯥ? ꯁꯅꯥꯍꯜ ꯂꯦꯞꯇꯨꯅ ꯂꯩꯔꯤꯉꯩ ꯃꯇꯝꯗ ꯃꯍꯥꯛꯀꯤ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯑꯃꯅ ꯌꯥꯝꯅ ꯀꯟꯅ ꯀꯟꯅ ꯏꯁꯩ ꯉꯪ ꯉꯪꯗꯅ ꯐꯤ ꯁꯨꯕꯒꯤ ꯃꯈꯣꯜ ꯑꯁꯤ ꯂꯦꯞꯄ ꯂꯩꯇꯅ ꯇꯥꯈꯠꯂꯛꯂꯦ꯫ ꯇꯧꯔꯤꯕ ꯃꯑꯣꯡ ꯃꯇꯧꯁꯤꯡ ꯑꯁꯤꯗ ꯁꯅꯥꯍꯜ ꯂꯋꯥꯏ ꯂꯨꯇꯣꯟ ꯁꯥꯠꯈ꯭ꯔꯦ꯫ ꯁꯅꯥꯍꯜ ꯃꯁꯥꯁꯤ ꯊꯛ ꯊꯛ ꯅꯤꯛꯏ꯫ ꯁꯅꯥꯍꯜꯅ, "ꯏꯁ! ꯀꯔꯤꯅꯣ ꯇꯧꯔꯛꯏꯕꯁꯤꯗꯤ? ꯇꯧꯔꯤꯕ ꯃꯑꯣꯡ ꯃꯇꯧꯁꯤꯡ ꯑꯁꯤꯗꯤ, ꯁꯤꯗꯤ ꯇꯁꯦꯡ ꯇꯁꯦꯡꯅ ꯇꯝꯅꯔꯦꯗꯅ꯫" ꯁꯅꯥꯍꯜ ꯄꯨꯈ꯭ꯔꯤ ꯑꯆꯧꯕ ꯂꯝꯕꯤ ꯀꯨꯝꯐꯝ ꯑꯗꯣꯝꯗ ꯂꯩꯗꯅ ꯌꯦꯡꯂꯛꯄ ꯃꯇꯝꯗ ꯀꯅꯥꯒꯨꯝꯕ ꯑꯃꯠꯇ ꯎꯔꯝꯗꯦ꯫ ꯁꯅꯥꯍꯜꯅ, "ꯏꯁ!" ꯃꯥꯏ ꯑꯁꯤ ꯂꯩꯊꯣꯛꯇꯨꯅ ꯌꯦꯡꯂꯨꯕ ꯃꯇꯝꯗꯅ ꯀꯅꯥꯒꯨꯝꯕ ꯑꯃꯠꯇ ꯍꯦꯛ ꯂꯩꯔꯝꯗꯕ꯫ ꯑꯗꯨꯒ ꯇꯧꯔꯛꯏꯕ ꯃꯑꯣꯡ ꯃꯇꯧꯁꯤꯡ ꯑꯁꯤꯅ ꯀꯔꯤ? ꯒ꯭ꯌꯥꯟ ꯃꯦꯟꯒ ꯑꯃꯠꯇ ꯍꯦꯛ ꯇꯥꯗꯦ꯫ ꯁꯅꯥꯍꯜꯁꯨ ꯑꯗꯨꯝ ꯇꯨꯃꯤꯟꯅ ꯂꯩ꯫ ꯁꯅꯥꯍꯜꯅ ꯂꯩꯔꯤꯉꯩ ꯃꯇꯝꯗ ꯌꯥꯝꯅ ꯀꯟꯅ ꯀꯟꯅ ꯀꯅꯥꯒꯨꯝꯕ ꯑꯃꯅ ꯂꯥꯎ ꯈꯣꯡꯗꯨꯅ ꯇꯧꯕꯒꯤ ꯈꯣꯟꯖꯦꯜ ꯑꯃ ꯃꯍꯥꯛꯁꯤ ꯃꯍꯥꯛꯀꯤ ꯅꯥꯀꯣꯡ ꯑꯁꯤꯗ ꯇꯥꯔꯛꯂꯤ꯫ ꯁꯅꯥꯍꯜꯅ, "ꯑꯣ, ꯇꯥꯔꯛꯂꯤꯕ ꯈꯣꯟꯖꯦꯜꯁꯤꯡ ꯑꯁꯤꯅ ꯇꯥꯛꯄꯗꯤ ꯃꯐꯝ ꯖꯒꯥ ꯑꯁꯤꯗ ꯃꯍꯥꯛꯀꯤ ꯊꯋꯥꯏ ꯑꯁꯤ ꯂꯩꯔꯦ ꯍꯥꯏꯗꯅ ꯇꯥꯛꯄꯅꯤ꯫ ꯃꯐꯝ ꯖꯒꯥ ꯑꯁꯤ ꯁꯣꯔꯥꯠ ꯂꯣꯏꯔꯒ ꯂꯥꯏꯒꯤ ꯇꯤꯟꯒꯤ ꯀꯩ ꯀꯩꯅꯣ ꯈꯔ ꯇꯧꯊꯣꯛꯇ꯭ꯔꯒꯗꯤ ꯌꯥꯔꯣꯏꯗꯧꯔꯤ" ꯍꯥꯏꯗꯅ ꯁꯅꯥꯍꯜꯁꯨ ꯑꯗꯨꯃꯛ ꯃꯁꯥꯁꯤ ꯈꯜꯂꯤ꯫ ꯁꯅꯥꯍꯜꯅ ꯆꯪꯒꯦ ꯍꯥꯏꯗꯨꯅ ꯃꯃꯥꯏꯁꯤ ꯐꯠ ꯂꯩꯊꯣꯛꯂꯒ ꯂꯥꯛꯄ ꯃꯇꯝꯗ ꯃꯍꯥꯛꯀꯤ ꯃꯃꯥꯡ ꯊꯪꯕ ꯁꯔꯨꯛ ꯑꯁꯤꯗ ꯅꯨꯄꯤ ꯑꯃꯒꯤ ꯐꯤꯕꯝꯗ ꯇꯞ ꯑꯃ ꯄꯥꯏꯔꯒ ꯃꯍꯥꯛꯀꯤ ꯃꯁꯥꯁꯤ ꯆꯨꯝꯗ꯭ꯔꯤꯡ ꯆꯨꯝꯅ ꯂꯦꯞꯄꯒ ꯂꯩꯔꯝꯃꯤ꯫ ꯁꯅꯥꯍꯜ ꯃꯗꯨ ꯎꯔꯨꯕ ꯃꯇꯝꯗ ꯃꯍꯥꯛꯀꯤ ꯃꯁꯥꯁꯤ ꯂꯋꯥꯏ ꯂꯨꯇꯣꯟ ꯁꯥꯈ꯭ꯔꯦ꯫ ꯅꯨꯄꯤꯗꯣ ꯁꯅꯥꯍꯜꯒꯤ ꯃꯃꯥꯡꯗ ꯆꯞ ꯌꯨꯡꯅ ꯍꯦꯛꯇ ꯂꯦꯞꯄꯝꯃꯒ ꯃꯈꯥ ꯇꯥꯅ ꯄꯨꯈ꯭ꯔꯤ ꯑꯆꯧꯕ ꯇꯝꯅ ꯆꯨꯝꯗ꯭ꯔꯤꯡ ꯆꯨꯝꯅ ꯑꯗꯨꯃꯛ ꯀꯨꯝꯈꯤ꯫ ꯑꯗꯨꯒ ꯃꯍꯥꯛꯀꯤ ꯃꯁꯥꯗ ꯄꯥꯏꯔꯛꯂꯤꯕ ꯐꯤ ꯃꯌꯥꯝꯁꯤꯡ ꯑꯗꯣ ꯍꯥꯏ ꯍꯥꯏꯗꯅ ꯁꯨꯕ ꯍꯧꯔꯛꯂꯦ꯫ ꯁꯅꯥꯍꯜ ꯇꯧꯔꯤꯕ ꯃꯑꯣꯡ ꯃꯇꯧꯁꯤꯡ ꯑꯁꯤ ꯃꯃꯤꯠ ꯑꯁꯤ ꯀꯨꯞꯇꯅ ꯑꯗꯨꯃꯛ ꯌꯦꯡꯂꯤ꯫ ꯁꯅꯥꯍꯜꯅ, "ꯑꯩ, ꯁꯤꯗꯤ ꯇꯁꯦꯡ ꯇꯁꯦꯡꯅ ꯃꯨꯔꯇꯤ ꯑꯣꯏꯅ ꯊꯣꯛꯂꯒ ꯍꯦꯛꯇ ꯇꯝꯅꯔꯦꯗꯅ꯫ ꯏꯅꯦ ꯃꯦꯝꯃꯒꯤ ꯁꯕꯥꯟ ꯑꯣꯏꯅꯁꯨ ꯇꯧꯏ꯫ ꯃꯥꯅꯤꯗ, ꯃꯍꯥꯛꯀꯤ ꯁꯕꯥꯟꯅꯤꯗ" ꯍꯥꯏꯗꯅ ꯁꯅꯥꯍꯜ ꯃꯍꯥꯛꯀꯤ ꯃꯁꯥꯁꯤ ꯍꯨꯃꯥꯡ ꯑꯅꯞꯄꯤ ꯀꯥꯡꯂꯛꯏ꯫ ꯉꯥꯏꯍꯥꯛꯇꯪꯒꯤ ꯃꯇꯨꯡꯗ ꯄꯨꯈ꯭ꯔꯤ ꯑꯆꯧꯕꯗ ꯐꯤ ꯁꯨꯔꯝꯕ ꯅꯨꯄꯤꯗꯨꯁꯨ ꯃꯐꯝ ꯃꯔꯥꯡ ꯈꯪꯗꯅ ꯁ꯭ꯋꯥꯏ ꯂꯥꯎꯅ ꯍꯦꯛꯇ ꯃꯥꯡꯈ꯭ꯔꯦ꯫ ꯇꯧꯔꯤꯕ ꯃꯑꯣꯡ ꯃꯇꯧꯁꯤꯡ ꯑꯁꯤꯗ ꯁꯅꯥꯍꯜ ꯃꯍꯥꯛꯀꯤ ꯃꯁꯥꯁꯤ ꯃꯤꯍꯨꯜ ꯊꯧꯍꯜꯒ ꯑꯃꯠꯇ ꯍꯦꯛ ꯌꯥꯎꯗ꯭ꯔꯦ꯫ ꯁꯅꯥꯍꯜꯒꯤ ꯇꯨꯡ ꯑꯣꯏꯔꯞꯅ ꯀꯅꯥꯒꯨꯝꯕ ꯑꯃꯅ ꯂꯦꯡꯖꯨꯝꯗ ꯄꯣꯞ ꯄꯣꯞ ꯂꯥꯎꯅ ꯐꯨꯔꯛꯄꯅꯤ꯫ ꯁꯅꯥꯍꯜ ꯃꯁꯥꯁꯦ ꯁ꯭ꯋꯥꯏ ꯂꯥꯎꯏ꯫ ꯁꯅꯥꯍꯜꯅ, "ꯀꯅꯥꯅꯣ?" ꯑꯁꯤ ꯍꯥꯏꯔꯒ ꯃꯃꯥꯏ ꯂꯩꯊꯣꯔꯛꯄꯅꯤ꯫ ꯃꯃꯥ ꯑꯣꯏꯗꯨꯅ ꯂꯩꯔꯝꯃꯤ꯫ ꯁꯅꯥꯍꯜꯅ, "ꯏꯃꯥ, ꯏꯃꯥꯗꯤ ꯃꯐꯝ ꯖꯒꯥꯁꯤꯗ ꯀꯩꯗꯧꯕꯒꯤ?" "ꯍꯥꯏ, ꯉꯁꯥꯏꯗꯒꯤ ꯑꯩꯅ ꯅꯪꯁꯦ ꯀꯧꯔꯤꯕꯁꯦ ꯅꯪ ꯇꯥꯗꯕ꯭ꯔꯥ?" "ꯏꯃꯥ, ꯀꯔꯝꯕ ꯃꯇꯝꯗ ꯏꯃꯥꯅ ꯑꯩꯒꯤ ꯃꯤꯡ ꯑꯁꯤ ꯀꯧꯈ꯭ꯔꯒꯦ?" "ꯍꯥꯏ, ꯉꯁꯥꯏꯗꯒꯤ ꯅꯪꯁꯤ ꯑꯩꯅ ꯆꯥꯛꯈꯨꯝꯗꯒꯤ ꯎꯔꯕꯅꯤ꯫ ꯃꯩ ꯀꯥꯞꯄꯒ ꯌꯦꯡꯉꯤ꯫ ꯅꯪꯁꯤ ꯀꯔꯤꯒꯨꯝꯕ ꯑꯃꯠꯇꯁꯨ ꯈꯪꯗꯦ꯫ ꯏꯕꯨꯡꯉꯣ, ꯂꯥꯛꯑꯣ, ꯅꯪ ꯈꯔ ꯊꯨꯅ ꯆꯪꯂꯛꯑꯣ" ꯍꯥꯏꯗꯅ ꯁꯅꯥꯍꯜ ꯃꯍꯥꯛꯀꯤ ꯃꯃꯥꯅ ꯈꯨꯗꯥꯡ ꯑꯁꯤ ꯄꯥꯏꯗꯨꯅ ꯆꯤꯡꯗꯨꯅ ꯄꯨꯁꯤꯟꯈ꯭ꯔꯦ꯫ ꯉꯥꯏꯍꯥꯛꯇꯪꯒꯤ ꯃꯇꯨꯡꯗ ꯁꯅꯥꯍꯜ ꯃꯌꯨꯝꯗ ꯌꯧꯔꯦ꯫ ꯁꯅꯥꯍꯜꯒꯤ ꯃꯃꯥꯅ, "ꯅꯪꯒꯤ ꯅꯁꯥꯁꯤ ꯀꯩꯅꯣꯝ ꯏꯇꯧ ꯇꯧꯔꯦ ꯏꯕꯨꯡꯉꯣ꯫" "ꯏꯃꯥ, ꯑꯩꯒꯤ ꯏꯁꯥꯁꯤ ꯏꯅꯦ ꯃꯦꯝꯃꯒꯤ ꯃꯍꯥꯛꯀꯤ ꯊꯋꯥꯏꯅ ꯄꯨꯔꯕ꯭ꯔꯥ? ꯀꯩꯅꯣꯝꯃꯗꯤ ꯏꯇꯧ ꯇꯧꯔꯦ꯫ ꯁꯤꯗ꯭ꯔꯤꯉꯩ ꯃꯇꯝꯗꯒꯤ ꯍꯧꯅ ꯇꯝꯅꯕꯁꯦ ꯑꯗꯨꯃꯛ ꯍꯧꯔꯛꯂꯕꯅꯤ꯫ ꯄꯨꯈ꯭ꯔꯤ ꯑꯆꯧꯕꯁꯤ ꯃꯍꯥꯛꯅ ꯍꯌꯦꯡ ꯁꯤꯒꯅꯤ ꯍꯥꯏꯕ ꯅꯨꯃꯤꯠ ꯑꯗꯨ ꯑꯍꯤꯡꯒꯤ ꯃꯇꯝ ꯑꯗꯨꯗ ꯀꯅꯥꯒꯨꯝꯕ ꯃꯤꯑꯣꯏ ꯑꯃꯅ ꯏꯁꯤꯡ ꯑꯁꯤꯗ ꯏꯔꯣꯏ ꯏꯔꯣꯏꯗꯅ ꯁꯥꯟꯅꯕꯒꯤ ꯈꯣꯟꯖꯦꯜ ꯑꯃꯁꯨ ꯇꯥꯏ꯫ ꯑꯗꯨꯒ ꯑꯃꯨꯛꯁꯨ ꯄꯣꯞ ꯄꯣꯞ ꯍꯥꯏꯗꯅ ꯊꯥꯕꯒꯤ ꯈꯣꯟꯖꯦꯜ ꯑꯁꯤ ꯑꯗꯨꯃꯛ ꯇꯥꯏ꯫ ꯍꯥꯏ, ꯑꯗꯨꯗꯤ ꯃꯍꯥꯛꯀꯤ ꯍꯩꯅꯕꯤꯗꯨ ꯑꯣꯏꯔꯝꯂꯕꯗꯤ? ꯑꯗꯨꯒ ꯏꯔꯣꯏꯔꯤꯕꯗꯨꯅ ꯃꯍꯥꯛꯅ ꯏꯔꯥꯛꯅꯔꯒ ꯁꯤꯕ ꯑꯣꯏꯔꯝꯂꯕꯗꯤ? ꯏꯃꯥ, ꯏꯔꯣꯏꯔꯒ ꯁꯤꯕ ꯑꯣꯏꯔꯣꯏ꯫ ꯅꯨꯃꯤꯠ ꯑꯗꯣ ꯇꯁꯦꯡ ꯇꯁꯦꯡꯅ ꯃꯍꯥꯛ ꯅꯨꯃꯤꯗꯥꯡꯒꯤ ꯃꯇꯝꯗ ꯐꯤ ꯁꯨꯈꯤꯕ ꯀꯅꯥꯒꯨꯝꯕ ꯑꯃꯠꯇ ꯎꯗꯦ ꯍꯥꯏ꯫ ꯑꯗꯨꯒ ꯑꯃꯨꯛꯁꯨ ꯅꯨꯃꯤꯗꯥꯡꯒꯤ ꯃꯇꯝꯗ ꯐꯤ ꯁꯨꯔꯕꯗꯤ ꯃꯍꯥꯛꯅ ꯁꯤꯕ ꯃꯇꯝꯗ ꯐꯤꯁꯤꯡ ꯑꯗꯨ ꯂꯩꯕ ꯇꯥꯏ, ꯑꯗꯨꯕꯨ ꯀꯔꯤꯒꯨꯝꯕ ꯑꯃꯠꯇ ꯂꯩꯇ꯭ꯔꯤꯕꯗꯨꯅꯤ꯫ ꯏꯕꯨꯡꯉꯣ, ꯅꯪꯅ ꯍꯥꯏꯔꯤꯕꯗꯨꯁꯨ ꯑꯃꯔꯣꯝꯗꯗꯤ ꯆꯨꯝꯃꯝꯕꯗꯤ ꯌꯥꯏ, ꯑꯗꯨꯕꯨ ꯐꯔꯦꯁꯦ, ꯆꯥꯛ ꯑꯁꯤ ꯆꯥꯔꯒ ꯒ꯭ꯌꯥꯟ ꯇꯥꯅ ꯄꯣꯊꯥꯅꯕ ꯇꯧꯔꯁꯤ꯫ ꯑꯁꯨꯝꯅ ꯆꯥꯛ ꯑꯁꯤ ꯆꯥꯕ ꯂꯣꯏꯔꯕ ꯃꯇꯨꯡꯗ ꯅꯨꯃꯤꯠꯇꯨꯃꯗꯤ ꯑꯗꯨꯃꯛ ꯄꯣꯊꯥꯔꯦ꯫ ꯑꯁꯨꯝꯅ ꯃꯦꯝꯃꯒꯤ ꯁꯣꯔꯥꯠ ꯑꯁꯤ ꯃꯄꯨꯡ ꯐꯥꯅ ꯂꯣꯏꯁꯤꯟꯗ꯭ꯔꯤ ꯐꯥꯎꯕꯗꯤ ꯑꯗꯨꯃꯛ ꯇꯝꯅꯕꯁꯤ ꯇꯧꯔꯤ꯫ ꯅꯣꯡꯃ ꯅꯨꯃꯤꯠ ꯑꯃꯅꯤ, ꯁꯣꯔꯥꯠ ꯍꯌꯦꯡꯅꯤ ꯍꯥꯏꯕꯒꯤ ꯅꯨꯃꯤꯠ ꯑꯗꯨꯅꯤ꯫ ꯂꯩꯀꯥꯏꯒꯤ ꯏꯕꯣꯍꯜ, ꯃꯍꯥꯛꯁꯨ ꯃꯁꯥꯁꯤ ꯌꯨ ꯉꯥꯎꯔꯤ ꯉꯥꯎꯔꯤ ꯇꯧꯔꯒ ꯂꯨꯍꯣꯡꯐꯝꯗꯒꯤ ꯍꯜꯂꯛꯄꯅꯤ꯫ ꯃꯍꯥꯛꯀꯤ ꯁꯥꯏꯀꯜ ꯑꯁꯤ ꯏꯟ ꯏꯟꯗꯅ ꯂꯥꯛꯄꯅꯤ꯫ ꯏꯕꯣꯍꯜꯅ, "ꯁꯤ ꯃꯉꯥꯏꯔꯦꯗꯅ ꯅꯨꯡꯉꯥꯏꯕ ꯍꯥꯏꯕꯁꯦ꯫ ꯁꯤ ꯃꯉꯥꯏꯔꯦ ꯅꯨꯡꯉꯥꯏꯕ꯫ ꯃꯥꯅꯤ ꯀꯩꯅꯣ, ꯅꯨꯡꯉꯥꯏꯕ ꯍꯥꯏꯕꯗꯨ ꯁꯤꯅꯤ ꯀꯩꯅꯣ꯫ ꯂꯩꯀꯥꯏꯒꯤ ꯑꯉꯥꯡꯁꯤꯡ ꯑꯁꯤꯅ ꯃꯦꯝꯃꯒꯤ ꯊꯋꯥꯏ ꯑꯁꯤ ꯇꯝꯅꯩ ꯇꯝꯅꯩ ꯀꯥꯏꯅ ꯃꯍꯥꯛꯀꯤ ꯃꯁꯥꯁꯦ ꯑꯍꯤꯡ ꯈꯨꯗꯤꯡꯒꯤ ꯐꯤ ꯁꯨꯏ ꯁꯨꯏ ꯀꯥꯏꯅꯁꯨ ꯂꯩꯀꯥꯏꯒꯤ ꯑꯉꯥꯡꯁꯤꯡ ꯑꯁꯤꯅ ꯀꯤꯔꯦ ꯀꯤꯔꯦ ꯀꯥꯏꯅꯁꯨ ꯍꯥꯏꯅꯔꯤꯌꯦ꯫ ꯑꯩꯗꯤ ꯏꯁꯥꯁꯦ ꯀꯌꯥ ꯊꯣꯏꯅꯕ ꯑꯃꯠꯇꯕ ꯀꯤꯕꯨ ꯀꯤꯗꯦ" ꯍꯥꯏꯗꯅ ꯏꯕꯣꯍꯜ ꯑꯗꯨ ꯃꯆꯤꯜꯗꯁꯨ ꯀꯩ ꯀꯩꯅꯣ ꯈꯔꯁꯨ ꯉꯥꯡ ꯉꯥꯡꯗꯅ ꯂꯥꯛꯄꯅꯤ꯫ ꯏꯕꯣꯍꯜꯅ, "ꯃꯁꯤꯒꯤ ꯂꯩꯀꯥꯏꯒꯤ ꯄꯨꯈ꯭ꯔꯤ ꯑꯆꯧꯕꯁꯤ ꯅꯠꯇ꯭ꯔꯥ ꯃꯌꯥꯝꯅ ꯀꯤꯅꯩ ꯀꯤꯅꯩꯅ ꯍꯥꯏꯔꯤꯕꯁꯦ? ꯑꯗꯨꯕꯨ ꯃꯌꯥꯝꯅ ꯀꯤꯅꯔꯕꯁꯨ ꯑꯩꯒꯤ ꯁꯥꯁꯤꯗꯤ ꯀꯩꯁꯨ ꯊꯣꯏꯗꯣꯛꯄ ꯑꯃꯠꯇꯕꯨ ꯈꯟꯕꯨ ꯈꯟꯗꯦ꯫ ꯃꯌꯥꯝꯅ ꯀꯤꯅꯩ ꯍꯥꯏꯕꯒꯤ ꯋꯥꯅꯤ꯫ ꯑꯩꯗꯤ ꯌꯨ ꯉꯥꯎꯕ ꯈꯛꯇꯒꯤꯁꯨ ꯅꯠꯇꯦ, ꯀꯤꯁꯨ ꯀꯤꯕꯤꯗꯦ" ꯍꯥꯏꯗꯅ ꯏꯕꯣꯍꯜ ꯑꯗꯨ ꯂꯥꯛꯏ꯫ ꯏꯕꯣꯍꯜ ꯑꯗꯨ ꯃꯆꯤꯜꯗꯁꯨ ꯉꯥꯡꯕ ꯌꯥꯕ ꯉꯥꯡꯉꯤ꯫ ꯁꯣꯔꯣꯛꯇꯁꯨ ꯀꯅꯥꯒꯨꯝꯕ ꯑꯃꯠꯇ ꯆꯠꯇꯦ꯫ ꯏꯕꯣꯍꯜꯒꯤ ꯃꯁꯥꯗꯨ ꯅꯤꯁꯥꯁꯨ ꯈꯔ ꯈꯔ ꯄꯥꯜꯂꯒ ꯂꯥꯛꯄꯒ ꯃꯍꯥꯛꯁꯨ ꯄꯨꯈ꯭ꯔꯤ ꯑꯆꯧꯕꯗꯨ ꯍꯦꯛ ꯌꯧꯁꯤꯜꯂꯛꯄꯗ ꯃꯍꯥꯛ ꯃꯁꯥꯅ ꯑꯁꯨꯝꯅ ꯍꯥꯏ, "ꯏꯁ, ꯁꯤꯒꯤ ꯄꯨꯈ꯭ꯔꯤꯁꯤ ꯅꯠꯇ꯭ꯔꯥ ꯃꯌꯥꯝꯅ ꯀꯤꯅꯩꯅ ꯍꯥꯏꯔꯤꯕꯁꯦ? ꯏꯁꯤꯡꯗꯨꯝ ꯊꯛꯄꯤꯒꯦꯅꯦ?" ꯍꯥꯏꯔꯒ ꯏꯕꯣꯍꯜ ꯃꯍꯥꯛꯀꯤ ꯃꯁꯥ ꯑꯁꯤ ꯑꯀꯤ ꯇꯨꯖꯨꯡꯕ ꯑꯃꯠꯇ ꯌꯥꯎꯕ ꯇꯧꯗ ꯌꯨꯒꯤ ꯅꯤꯁꯥꯗꯨꯅ ꯃꯍꯥꯛꯀꯤ ꯃꯁꯥ ꯑꯁꯤ ꯄꯨꯈ꯭ꯔꯤ ꯑꯆꯧꯕ ꯇꯝꯅ ꯄ꯭ꯔꯞ ꯄ꯭ꯔꯞ ꯆꯪꯂꯛꯏ꯫ ꯑꯗꯨꯒ ꯑꯃꯨꯛꯁꯨ ꯃꯦꯝꯃꯅ ꯐꯤ ꯄꯣꯞ ꯄꯣꯞ ꯂꯥꯎꯅ ꯊꯥꯗꯨꯅ ꯁꯨꯔꯝꯕ ꯖꯒꯥ ꯑꯁꯤ, ꯃꯁꯤꯒꯤ ꯖꯒꯥ ꯑꯁꯤꯗ ꯏꯕꯣꯍꯜ ꯑꯗꯣ ꯃꯄꯥꯜ ꯑꯃꯨꯛ ꯊꯣꯛꯆꯤꯜꯂꯤ꯫ ꯃꯄꯥꯜ ꯊꯣꯛꯂꯤꯉꯩ ꯃꯇꯝꯗ ꯅꯨꯡꯁꯤꯠ ꯑꯁꯥꯕ ꯑꯃ ꯃꯍꯥꯛꯀꯤ ꯃꯁꯥꯗ ꯍꯨ ꯂꯥꯎꯅ ꯍꯨꯝꯖꯤꯜꯂꯛꯏ꯫ ꯏꯕꯣꯍꯜ, "ꯏꯁ, ꯀꯗꯣꯝꯗꯒꯤ ꯅꯨꯡꯁꯤꯠ ꯑꯁꯥꯕꯅꯣ? ꯑꯦ, ꯅꯨꯡꯁꯤꯠ ꯑꯁꯥꯕ ꯁꯤꯠꯂꯦ ꯀꯥꯏꯅ ꯀꯤꯕꯤꯗꯧꯕ ꯃꯥꯟꯕ꯭ꯔꯥ? ꯊꯣꯛꯂꯛꯎ, ꯊꯣꯛꯂꯛꯎ꯫ ꯅꯪꯒꯤ ꯃꯤꯇꯝ ꯑꯗꯨ ꯊꯣꯛꯂꯛꯄꯅꯦ ꯑꯩꯅ ꯉꯥꯏꯔꯤꯕꯁꯤ꯫ ꯃꯌꯥꯝꯅ ꯆꯨꯝꯃꯤ ꯆꯨꯝꯃꯤ ꯍꯥꯏꯅꯔꯤꯕ, ꯀꯤ ꯀꯤꯅ ꯍꯥꯏꯅꯔꯤꯕ ꯃꯌꯥꯝꯁꯤꯡ ꯑꯁꯦ ꯑꯩꯁꯨ ꯌꯦꯡꯒꯦ ꯍꯥꯏꯗꯅ ꯅꯪꯒꯤ ꯅꯅꯥꯛ ꯑꯁꯤ ꯃꯁꯤ ꯇꯥꯟꯅ ꯂꯥꯛꯄꯅꯤ꯫ ꯂꯥꯛꯑꯣ, ꯂꯥꯛꯑꯣ꯫" ꯑꯁꯤ ꯍꯥꯏꯗꯅ ꯏꯕꯣꯍꯜ ꯑꯗꯨ ꯃꯆꯤꯜꯗꯁꯨ ꯀꯩ ꯀꯩꯅꯣ ꯌꯥꯝꯅ ꯉꯥꯡꯉꯤ꯫ ꯏꯕꯣꯍꯜꯅ ꯉꯥꯏꯍꯥꯛꯇꯪ ꯐꯝꯃꯤ꯫ ꯑꯗꯨꯕꯨ ꯃꯦꯝꯃꯒꯤ ꯊꯋꯥꯏꯁꯦ ꯑꯃꯠꯇ ꯍꯦꯛ ꯊꯣꯛꯂꯛꯇꯦ ꯍꯥꯏꯗꯅ ꯏꯕꯣꯍꯜ ꯑꯗꯨ ꯆꯠꯀꯦ ꯍꯥꯏꯗꯅ ꯇꯧꯕ ꯇꯥꯟꯖꯥꯅꯤ꯫ ꯏꯁꯤꯡ ꯑꯗꯨꯗ ꯀꯣꯡꯒꯣꯜ ꯑꯁꯦ ꯕ꯭ꯔꯨꯡ ꯕ꯭ꯔꯨꯡ ꯀꯥꯔꯒ ꯀꯩꯒꯨꯝꯕ ꯑꯃꯗꯤ ꯇꯧꯕ ꯍꯧꯔꯛꯂꯦ꯫ ꯏꯕꯣꯍꯜ ꯃꯃꯥꯏ ꯑꯁꯦ ꯐꯠ ꯂꯩꯊꯣꯛꯇꯨꯅ ꯌꯦꯡꯂꯨꯏ꯫ ꯏꯕꯣꯍꯜꯅ, "ꯏꯁ, ꯀꯣꯡꯒꯣꯜ ꯅꯠꯇ꯭ꯔꯥ? ꯃꯥꯅꯤ, ꯏꯁꯤꯡꯒꯤ ꯀꯣꯡꯒꯣꯜꯅꯤ꯫" ꯏꯕꯣꯍꯜ ꯑꯗꯨ ꯀꯣꯡꯒꯣꯜ ꯀꯥꯔꯛꯂꯤꯕ ꯖꯒꯥ ꯑꯗꯣꯝꯗ ꯃꯍꯥꯛꯀꯤ ꯃꯁꯥꯁꯤ ꯈꯔ ꯄꯥꯛꯊꯔꯒ ꯃꯈꯨꯠ ꯑꯗꯨ ꯂꯥꯝꯂꯒ ꯏꯁꯤꯡ ꯑꯁꯤ ꯊꯛꯄ ꯍꯧꯏ꯫ ꯑꯁꯨꯝꯅ ꯊꯛꯂꯤꯉꯩ ꯃꯇꯝꯗ ꯀꯔꯤꯒꯨꯝꯕ ꯄꯣꯠꯁꯛ ꯑꯃ ꯃꯣꯟ ꯃꯣꯟ ꯂꯥꯎꯕ ꯑꯃ ꯊꯦꯡꯅꯔꯨꯔꯦ꯫ ꯇꯁꯦꯡꯅ ꯍꯥꯏꯔꯕꯗ ꯅꯨꯄꯤꯒꯤ ꯃꯁꯝꯅꯤ꯫ ꯏꯕꯣꯍꯜꯅ, "ꯑꯦ, ꯏꯁꯪꯂꯣ ꯁꯤꯕꯣ? ꯏꯁꯪꯂꯣ? ꯏꯁꯪ ꯑꯣꯏꯔ ꯃꯥꯜꯂꯤꯗ꯫" ꯑꯁꯤ ꯍꯥꯏꯔꯒ ꯃꯣꯟ ꯃꯣꯟ ꯂꯥꯎꯕ ꯈꯔ ꯁꯥꯡꯇꯛ ꯇꯧꯕꯗꯨ ꯄꯥꯏꯈꯠꯂꯒ ꯌꯦꯡꯂꯨꯕꯅꯤ꯫ ꯑꯁꯨꯝꯅ ꯌꯦꯡꯂꯨꯕ ꯃꯇꯝꯗ ꯅꯨꯄꯤꯒꯤ ꯃꯁꯝ ꯑꯣꯏꯗꯨꯅ ꯂꯩꯔꯝꯃꯤ꯫ ꯁꯥꯡꯇ꯭ꯔꯣꯡ ꯁꯥꯡꯇ꯭ꯔꯣꯡ ꯁꯥꯡꯉꯤ, ꯑꯗꯨꯒ ꯑꯃꯨꯛꯁꯨ ꯃꯁꯝ ꯑꯗꯨ ꯃꯨꯁꯤꯟ ꯃꯨꯔꯒ ꯏꯕꯣꯍꯜ ꯃꯍꯥꯛꯅ ꯄꯥꯏꯔꯛꯂꯤꯕꯗꯨ ꯎꯕ ꯃꯇꯝꯗ ꯃꯁꯥꯁꯤ ꯈꯪꯂꯦ꯫ "ꯏꯁ, ꯁꯤꯗꯤ ꯃꯤꯑꯣꯏꯕꯒꯤ ꯁꯝꯅꯤꯗꯅ꯫ ꯇꯧꯔꯤꯕꯁꯤꯗꯤ ꯀꯔꯤꯅꯣ?" ꯑꯁꯤ ꯍꯥꯏꯔꯒ ꯏꯕꯣꯍꯜ ꯃꯍꯥꯛꯀꯤ ꯃꯁꯥꯁꯤ ꯈꯣꯡꯐꯝ ꯑꯁꯤ ꯈꯔ ꯍꯜꯂꯤ꯫ ꯄꯨꯈ꯭ꯔꯤꯒꯤ ꯏꯁꯤꯡ ꯑꯁꯤꯁꯨ ꯊꯥꯕꯜꯒꯤ ꯃꯉꯥꯜꯗ ꯉꯥꯡꯁꯪ ꯍꯦꯛ ꯉꯥꯡꯉꯤ꯫ ꯏꯕꯣꯍꯜ ꯀꯔꯤ ꯃꯇꯧꯅꯣ ꯍꯥꯏꯗꯅ ꯃꯍꯥꯛꯁꯨ ꯃꯁꯥꯁꯤ ꯀꯤꯅ ꯀꯤꯅ ꯑꯃꯨꯛꯁꯨ ꯅꯤꯁꯥꯁꯦ ꯈꯔ ꯍꯜꯂꯤ꯫ ꯀꯤꯔꯛꯄꯗꯒꯤ ꯃꯍꯥꯛꯀꯤ ꯃꯁꯥꯁꯤ ꯅꯤꯁꯥꯁꯨ ꯈꯔ ꯍꯜꯂꯤ꯫ ꯇꯨꯡ ꯑꯣꯏꯔꯞꯅ ꯈꯔ ꯍꯜꯂꯒ ꯆꯠꯂꯤ꯫ ꯑꯁꯨꯝꯅꯒ ꯍꯜꯂꯒ ꯆꯠꯄ ꯃꯇꯝꯗ ꯃꯍꯥꯛꯀꯤ ꯃꯁꯥꯁꯤ ꯌꯥꯝꯅ ꯀꯟꯅ ꯃꯁꯥꯁꯤ ꯇꯨꯡ ꯊꯪꯕ ꯁꯔꯨꯛ ꯑꯗꯣꯝꯗꯒꯤ ꯁꯥꯐꯨ ꯀꯟꯅ ꯀꯅꯥꯒꯨꯝꯕ ꯑꯃꯅ ꯏꯜꯂꯛꯄꯅꯤ꯫ ꯃꯗꯨꯗ ꯏꯕꯣꯍꯜ ꯃꯃꯥꯏ ꯂꯩꯊꯣꯛꯇꯨꯅ ꯍꯦꯛ ꯌꯦꯡꯂꯨꯕ ꯃꯇꯝꯗ ꯂꯩꯈꯤꯗ꯭ꯔꯕ ꯃꯦꯝ ꯑꯗꯨ ꯃꯨꯛꯁꯨꯛ ꯃꯨꯅ ꯃꯍꯥꯛꯀꯤ ꯃꯁꯥꯁꯤ ꯏꯁꯣ ꯁꯣꯟꯅ ꯏꯁꯤꯡꯅ ꯃꯆꯨꯝꯁꯦ ꯄꯣꯞ ꯄꯣꯞ ꯇꯥꯕ ꯃꯈꯩ ꯃꯍꯥꯛꯀꯤ ꯃꯁꯥꯗ ꯃꯨꯟꯅ ꯌꯦꯡꯗꯨꯅ ꯂꯩꯔꯝꯃꯤ꯫ ꯏꯕꯣꯍꯜ, "ꯍꯩ, ꯀꯅꯥꯅꯣ? ꯑꯩꯒꯤ ꯏꯁꯥꯗ ꯁꯥꯐꯨ ꯀꯟꯅ ꯏꯜꯂꯛꯏꯕ ꯅꯪ ꯀꯅꯥꯅꯣ?" ꯃꯦꯝ ꯑꯗꯣ ꯑꯗꯨꯝ ꯇꯨꯃꯤꯟꯅ ꯂꯩ꯫ ꯏꯕꯣꯍꯜꯅ, "ꯍꯩ, ꯀꯧꯔꯁꯨ ꯈꯨꯝꯗꯦ, ꯀꯅꯥꯅꯣ ꯅꯪꯕꯣ?" ꯑꯁꯨꯝꯅ ꯍꯥꯏꯕ ꯃꯇꯝꯗ ꯃꯦꯝꯃꯒꯤ ꯊꯋꯥꯏꯗꯣ ꯄꯨꯈ꯭ꯔꯤ ꯊꯪꯕ ꯃꯥꯏꯀꯩ ꯁꯣꯝꯗ ꯇꯞꯅ ꯇꯞꯅ ꯀꯨꯝꯊꯈ꯭ꯔꯦ, ꯑꯗꯨꯒ ꯏꯁꯤꯡ ꯃꯈꯥꯗ ꯆꯨꯞ ꯂꯥꯎꯅ ꯍꯦꯛꯇ ꯂꯨꯞꯊꯈ꯭ꯔꯦ꯫ ꯏꯕꯣꯍꯜꯅ, "ꯏꯁ, ꯁꯤꯗꯤ ꯃꯇꯥ ꯑꯃꯅꯤꯅ, ꯑꯩ ꯈꯤꯇꯪ ꯊꯨꯅ ꯆꯠꯍꯧꯔꯒꯦ꯫" ꯑꯁꯤ ꯍꯥꯏꯔꯒ ꯏꯕꯣꯍꯜ ꯄ꯭ꯔꯞ ꯄ꯭ꯔꯞ ꯃꯍꯥꯛꯁꯦ ꯑꯗꯨꯃꯛ ꯂꯥꯛꯏ꯫ ꯃꯍꯥꯛꯅ ꯈꯣꯡꯀꯥꯞ ꯑꯁꯦ ꯈꯔ ꯍꯦꯛ ꯀꯥꯟꯕ ꯃꯇꯝꯗ ꯀꯔꯤꯒꯨꯝꯕ ꯁꯍꯨꯝ ꯑꯃꯅ ꯃꯍꯥꯛꯀꯤ ꯃꯁꯥ ꯑꯁꯤ ꯍꯨꯝꯗꯨꯅ ꯄꯨꯈ꯭ꯔꯤ ꯇꯥꯟꯅ ꯑꯃꯨꯛ ꯄꯣꯔꯛꯂꯦ꯫ ꯏꯕꯣꯍꯜ ꯒ꯭ꯌꯥꯟ ꯃꯦꯟꯒ ꯑꯃꯠꯇ ꯇꯥꯗꯦ꯫ ꯄꯨꯈ꯭ꯔꯤ ꯃꯅꯨꯡ ꯑꯁꯤꯗ ꯀꯅꯥꯒꯨꯝꯕ ꯑꯃꯅ ꯐꯤ ꯁꯨꯕ ꯆꯥꯝꯕꯒꯤ ꯃꯈꯣꯜ ꯑꯁꯤ ꯂꯦꯞꯄ ꯂꯩꯇꯅ ꯑꯃꯨꯛ ꯇꯥꯔꯛꯂꯦ꯫ ꯑꯁꯨꯝꯅ ꯐꯤ ꯁꯨꯕ ꯆꯥꯝꯕꯁꯤ ꯌꯥꯝꯅ ꯀꯟꯅ ꯀꯟꯅ ꯇꯧꯔꯤꯉꯩ ꯃꯇꯝꯗ ꯏꯕꯣꯍꯜ ꯃꯃꯥꯏ ꯑꯁꯦ ꯐꯠ ꯂꯩꯊꯣꯛꯇꯨꯅ ꯌꯦꯡꯂꯨꯕꯅꯤ꯫ ꯄꯨꯈ꯭ꯔꯤ ꯃꯄꯥꯜ ꯑꯁꯤꯗ ꯃꯦꯝ ꯑꯃ ꯄꯨꯈ꯭ꯔꯤ ꯑꯁꯤ ꯃꯍꯥꯛꯀꯤ ꯐꯤ ꯁꯨꯐꯝ ꯖꯒꯥ ꯑꯗꯨꯃꯛꯇꯗ ꯐꯤ ꯑꯁꯤ ꯍꯥꯏꯔ ꯍꯥꯏꯔꯒ ꯁꯨꯔꯤꯕꯗꯨ ꯏꯕꯣꯍꯜꯅ ꯎꯔꯛꯄꯅꯤ꯫ ꯏꯕꯣꯍꯜꯅ, "ꯏ, ꯃꯦꯝ ꯑꯅꯤ ꯍꯥꯏꯅꯔꯤꯕꯗꯣ ꯃꯁꯤꯁꯤ ꯑꯩꯕꯨ ꯑꯃꯨꯛꯇꯪ ꯆꯪꯁꯤꯜꯂꯒ ꯌꯦꯡꯁꯤꯔꯥ? ꯌꯦꯡꯉꯔꯣꯏꯒꯦꯗ" ꯍꯥꯏꯔꯒ ꯏꯕꯣꯍꯜ ꯑꯗꯣ ꯃꯃꯥꯏ ꯂꯩꯊꯣꯛꯇꯨꯅ ꯑꯃꯨꯛ ꯆꯠꯀꯦ ꯍꯥꯏꯗꯅ ꯍꯦꯛ ꯇꯧꯏ꯫ ꯍꯟꯗꯛꯃꯨꯛꯇꯤ ꯏꯕꯣꯍꯜ ꯃꯍꯥꯛꯀꯤ ꯃꯈꯨꯠ ꯑꯁꯦ ꯇꯥꯞ ꯂꯥꯎꯅ ꯐꯥꯔꯒ ꯑꯃꯨꯛꯁꯨ ꯃꯈꯥꯗ ꯁꯣꯔꯣ ꯁꯣꯔꯣ ꯂꯥꯎꯅ ꯆꯤꯡꯊꯈ꯭ꯔꯦ꯫ ꯍꯟꯗꯛꯃꯨꯛꯇꯤ ꯏꯕꯣꯍꯜ ꯎꯄꯥꯏ ꯑꯃꯠꯇ ꯂꯩꯇꯦ꯫ ꯃꯈꯥꯗ ꯍꯦꯛ ꯆꯤꯡꯊꯈꯤꯕꯒ ꯏꯕꯣꯍꯜ ꯃꯍꯥꯛꯀꯤ ꯃꯁꯥꯁꯤ ꯌꯨꯅꯒ ꯉꯥꯎꯕꯅꯤ꯫ ꯏꯁꯤꯡ ꯃꯅꯨꯡꯗ ꯅꯝꯁꯤꯟꯗꯨꯅ ꯊꯝꯈ꯭ꯔꯦ꯫ ꯏꯕꯣꯍꯜ ꯃꯍꯥꯛꯀꯤ ꯃꯁꯥꯁꯤ ꯏꯁꯤꯡ ꯃꯅꯨꯡꯗꯒꯤ ꯐꯥꯎꯒꯠꯂꯛꯄ ꯉꯝꯗ꯭ꯔꯦ꯫ ꯃꯐꯝ ꯑꯗꯨꯃꯛꯇꯗ ꯃꯍꯥꯛꯀꯤ ꯊꯋꯥꯏ ꯑꯁꯤ ꯑꯗꯨꯃꯛ ꯊꯥꯕ ꯍꯥꯏꯕꯗꯨ ꯑꯣꯏꯔꯦ꯫ ꯑꯁꯨꯝꯅ ꯅꯣꯡꯉꯥꯜꯂꯛꯂꯕ ꯃꯇꯝꯗ ꯏꯕꯣꯍꯜ ꯄꯨꯈ꯭ꯔꯤ ꯑꯆꯧꯕꯗꯨꯗ ꯇꯥꯎꯈꯠꯂꯛꯂꯦ꯫ ꯂꯩꯀꯥꯏꯒꯤ ꯃꯤꯌꯥꯝꯁꯤꯡꯅ ꯇꯧꯔꯛꯏꯕ ꯃꯑꯣꯡ ꯃꯇꯧꯁꯤꯡ ꯑꯁꯤ ꯀꯔꯤꯅꯣ ꯀꯔꯤꯅꯣ ꯍꯥꯏꯗꯅ ꯃꯌꯥꯝ ꯑꯁꯤ ꯋꯥ ꯋꯥ ꯍꯦꯛꯇ ꯂꯥꯎꯅꯩ꯫ ꯏꯁ, ꯈꯨꯜ ꯂꯩꯀꯥꯏꯒꯤ ꯃꯤꯑꯣꯏꯁꯤꯡ ꯑꯁꯤ ꯃꯤꯁꯤ ꯃꯤꯅꯥ ꯈꯔ ꯈꯔ ꯊꯣꯛꯄ ꯍꯧꯔꯛꯀꯗꯧꯔꯦꯅ꯫ ꯇꯧꯔꯤꯕ ꯃꯑꯣꯡ ꯃꯇꯧꯁꯤꯡ ꯑꯁꯤꯗꯤ ꯁꯣꯔꯥꯠ ꯂꯣꯏꯕ ꯉꯥꯏꯔꯕꯗꯤ ꯄꯨꯡꯇꯨꯝ ꯇꯨꯝꯅ ꯂꯣꯏꯅ ꯂꯩꯀꯥꯏꯒꯤ ꯃꯤꯑꯣꯏꯁꯤꯡ ꯑꯁꯤ ꯁꯤꯕ ꯇꯥꯔꯦ꯫ ꯇꯥꯕ꯭ꯔꯥ? ꯑꯩ ꯁꯅꯥꯍꯜ, ꯅꯈꯣꯏꯒꯤ ꯌꯨꯝꯗꯒꯤ ꯋꯥ ꯃꯌꯥꯝ ꯑꯃ ꯈꯔ ꯂꯩꯔꯤꯕꯗꯨ, ꯃꯁꯤ ꯋꯥꯄꯜ ꯑꯁꯤ ꯈꯔ ꯌꯥꯟꯊꯠꯂꯒ ꯍꯥꯟꯅꯗꯒꯤ ꯍꯧꯅ ꯁꯤꯒꯤ ꯄꯨꯈ꯭ꯔꯤꯒꯤ ꯃꯆꯤꯜ ꯆꯪꯐꯝꯁꯤ, ꯃꯁꯤꯁꯤ ꯒꯦꯠ ꯄꯥꯟꯗꯨꯅꯁꯨ ꯂꯥꯛꯂꯤ꯫ ꯃꯁꯤꯁꯦ ꯑꯃꯨꯛꯇꯪ ꯄꯥꯜꯂꯒ ꯑꯃꯨꯛꯇꯪ ꯐꯖꯅ ꯒ꯭ꯌꯥꯟ ꯇꯥꯅ ꯈꯥꯖꯤꯜꯂꯒ ꯀꯅꯥꯒꯨꯝꯕ ꯑꯃꯠꯇ ꯆꯪꯕ ꯉꯝꯗꯅꯕ ꯆꯦꯛꯁꯤꯟ ꯊꯧꯔꯥꯡ ꯈꯔ ꯂꯧꯈꯠꯁꯤ꯫ ꯁꯣꯔꯥꯠ ꯂꯣꯏꯔꯒ ꯂꯥꯏꯒꯤ ꯇꯤꯟꯒꯤ ꯊꯧ ꯇꯧꯕꯁꯤ ꯇꯧꯖꯔꯕꯁꯨ꯫ ꯑꯁꯨꯝꯅ ꯁꯅꯥꯍꯜꯁꯨ ꯍꯣꯏ ꯍꯥꯏꯗꯨꯅ ꯌꯥꯔꯦ꯫ ꯃꯄꯥ ꯃꯆꯥ ꯑꯅꯤꯅ ꯌꯥꯔꯕ ꯃꯇꯨꯡꯗ ꯂꯩꯀꯥꯏꯒꯤ ꯃꯤꯑꯣꯏꯁꯤꯡꯅ ꯄꯨꯈ꯭ꯔꯤꯒꯤ ꯀꯨꯝꯐꯝ ꯊꯪꯕ ꯁꯔꯨꯛ ꯑꯗꯣꯝꯗ ꯃꯈꯣꯏ ꯃꯌꯥꯝ ꯆꯪꯗꯨꯅ ꯌꯥꯝꯅ ꯀꯟꯅ ꯈꯥꯖꯤꯜꯂꯤ꯫ ꯁꯣꯔꯥꯠ ꯂꯣꯏꯔꯕ ꯃꯇꯝꯗ ꯇꯝꯅꯕ ꯐꯒꯗ꯭ꯔꯥ ꯍꯥꯏꯔꯒ ꯃꯈꯣꯏꯁꯨ ꯈꯔ ꯋꯥꯈꯜꯗ ꯈꯟꯕꯅꯤ, ꯑꯗꯨꯕꯨ ꯍꯦꯟꯅ ꯍꯦꯟꯅ ꯇꯝꯊꯤꯔꯛꯂꯤ꯫ ꯅꯣꯡꯃ ꯅꯨꯃꯤꯠ ꯑꯃ ꯑꯍꯤꯡꯒꯤ ꯃꯇꯝꯅꯤ꯫ ꯁꯅꯥꯍꯜꯁꯨ ꯃꯄꯥꯜ ꯊꯣꯛꯂꯛꯄꯅꯤ꯫ ꯃꯄꯥꯜ ꯊꯣꯛꯄ ꯂꯣꯏꯁꯤꯜꯂꯕ ꯃꯇꯨꯡꯗ ꯆꯪꯂꯒꯦ ꯍꯥꯏꯗꯅ ꯇꯧꯕ ꯃꯇꯝꯗ ꯁꯅꯥꯍꯜꯒꯤ ꯀꯣꯟꯊꯣꯡ ꯑꯁꯤꯗ ꯀꯅꯥꯒꯨꯝꯕ ꯑꯃ ꯐꯤ ꯐꯧꯔꯒ ꯂꯦꯞꯄꯒ ꯂꯩꯕꯗꯨ ꯁꯅꯥꯍꯜꯁꯨ ꯎꯔꯛꯂꯤ꯫ ꯁꯅꯥꯍꯜꯁꯨ ꯀꯅꯥꯅꯣ ꯍꯥꯏꯗꯅ ꯃꯃꯤꯠ ꯑꯁꯤ ꯀꯨꯞꯇꯕ ꯃꯈꯩ ꯌꯦꯡꯉꯤ꯫ ꯑꯗꯨꯕꯨ ꯎꯔꯛꯂꯤꯕ ꯁꯛꯇꯝ ꯑꯗꯨꯗꯤ ꯃꯦꯝꯃꯒꯤ ꯁꯛꯇꯝꯅꯤ꯫ ꯁꯅꯥꯍꯜ ꯃꯁꯥꯁꯤ ꯄꯥꯈꯠꯄꯅ ꯆꯤꯡ ꯂꯥꯎꯔꯤ꯫ ꯁꯅꯥꯍꯜꯅ, "ꯏꯁ, ꯀꯣꯟꯊꯣꯡ ꯌꯧꯔꯛꯂꯕ? ꯀꯣꯟꯊꯣꯡ ꯌꯧꯔꯛꯂꯕꯗꯤ ꯐꯤꯕꯝ ꯑꯁꯤ ꯌꯥꯝꯅ ꯂꯨꯁꯤꯜꯂꯛꯂꯦꯗꯅ꯫ ꯑꯣꯟꯊꯣꯛꯄꯅꯤꯗ ꯁꯤꯗꯤ꯫" ꯑꯁꯤ ꯍꯥꯏꯔꯒ ꯁꯅꯥꯍꯜ ꯃꯍꯥꯛꯀꯤ ꯃꯁꯥꯁꯤ ꯃꯤꯍꯨꯟ ꯊꯧꯍꯨꯟꯒ ꯂꯣꯏꯅ ꯆꯦꯟꯈꯠꯂꯕꯅꯤ꯫ ꯃꯅꯨꯡꯗ ꯄ꯭ꯔꯞ ꯄ꯭ꯔꯞ ꯆꯪꯂꯛꯏ꯫ ꯑꯗꯨꯒ ꯃꯃꯥꯒ ꯃꯄꯥꯒꯗ ꯄꯥꯎꯁꯤꯡ ꯑꯗꯨ ꯇꯝꯕ ꯃꯇꯝꯗ, ꯃꯃꯥ ꯃꯄꯥ ꯑꯅꯤꯃꯛ ꯊꯣꯛꯂꯛꯇꯨꯅ ꯌꯦꯡꯂꯨꯕ ꯃꯇꯝꯗ ꯀꯅꯥꯒꯨꯝꯕ ꯑꯃꯠꯇꯁꯨ ꯂꯩꯔꯝꯗꯦ꯫ ꯇꯧꯔꯤꯕ ꯃꯑꯣꯡ ꯃꯇꯧꯁꯤꯡ ꯑꯁꯤꯅ ꯁꯅꯥꯍꯜ ꯃꯍꯥꯛꯀꯤ ꯃꯁꯥꯁꯤ ꯄꯥꯈꯠꯂꯤ꯫ ꯁꯅꯥꯍꯜꯒꯤ ꯃꯄꯥꯅ, "ꯏꯕꯨꯡꯉꯣ, ꯍꯟꯗꯛ ꯃꯔꯛ ꯑꯁꯤ ꯄꯨꯈ꯭ꯔꯤ ꯑꯆꯧꯕꯁꯤ ꯁꯣꯔꯥꯠ ꯂꯣꯏꯈꯤꯕꯒ ꯈꯔ ꯐꯒꯗ꯭ꯔꯥ ꯍꯥꯏꯔꯒ ꯑꯃꯨꯛꯀ ꯍꯦꯟꯅ ꯍꯦꯟꯖꯤꯜꯂꯕ꯭ꯔꯥ ꯀꯔꯤꯅꯣ? ꯐꯤꯕꯝ ꯑꯃ ꯏꯇꯥ ꯇꯥꯗ꯭ꯔꯦ꯫ ꯅꯪꯁꯨ ꯆꯠꯊꯣꯛ ꯈꯣꯠꯇꯣꯛꯄ ꯃꯇꯝꯗ ꯈꯔ ꯈꯔ ꯌꯦꯡꯉ ꯌꯦꯡꯉꯒ ꯆꯠꯂꯨ꯫" "ꯕꯕꯥ, ꯑꯩꯗꯤ ꯁꯨꯝꯅ ꯈꯛꯇꯪꯒꯤ ꯃꯄꯥꯜ ꯊꯣꯛꯆꯔꯨꯕꯅꯤ꯫ ꯑꯗꯨꯕꯨ ꯇꯧꯔꯛꯂꯤꯕ ꯃꯌꯥꯝꯁꯤꯡ ꯑꯁꯤꯗꯤ ꯀꯔꯤꯅꯣ? ꯑꯩ ꯒ꯭ꯌꯥꯟ ꯃꯦꯟꯒ ꯑꯃꯠꯇ ꯇꯥꯗ꯭ꯔꯦ꯫" ꯑꯁꯤ ꯍꯥꯏꯔꯒ ꯑꯍꯤꯡꯗꯨꯃꯗꯤ ꯍꯧꯈ꯭ꯔꯦ꯫ ꯅꯣꯡꯉꯥꯜꯂꯛꯂꯕ ꯃꯇꯝꯅꯤ꯫ ꯁꯣꯔꯥꯠ ꯂꯣꯏꯔꯕꯅꯤꯅ ꯃꯈꯣꯏꯁꯨ ꯄꯨꯈ꯭ꯔꯤ ꯑꯆꯧꯕꯁꯦ ꯈꯔ ꯈꯔ ꯆꯪꯊꯣꯛ ꯆꯪꯁꯤꯟ ꯇꯧꯔꯒ ꯏꯁꯤꯡ ꯑꯁꯤ ꯈꯔ ꯈꯔ ꯁꯣꯛꯄ ꯈꯣꯠꯄ ꯇꯧꯔꯛꯂꯦ꯫ ꯅꯨꯃꯤꯗꯥꯡ ꯋꯥꯏꯔꯝꯒꯤ ꯃꯇꯝꯅꯤ꯫ ꯃꯅꯤ, ꯃꯍꯥꯛꯁꯨ ꯍꯣꯕꯦ ꯍꯣꯕꯦ ꯏꯁꯤꯡ ꯁꯣꯛꯄ ꯂꯥꯛꯄꯅꯤ꯫ ꯃꯍꯥꯛꯀꯤ ꯄꯨꯈ꯭ꯔꯤꯒꯤ ꯏꯁꯤꯡ ꯑꯁꯤ ꯁꯣꯛꯂꯒ ꯆꯥꯛ ꯏꯟꯁꯥꯡ ꯊꯣꯡꯕꯁꯤ ꯇꯁꯦꯡꯅ ꯇꯟꯗꯤ ꯇꯟꯕꯅꯤ꯫ ꯑꯗꯨꯕꯨ ꯃꯅꯤ, ꯆꯥꯛ ꯊꯣꯡꯕ ꯃꯇꯝ ꯑꯁꯤ ꯊꯦꯡꯂꯦ ꯍꯥꯏꯔꯒ ꯍꯦꯟ ꯄꯝꯗꯒꯤ ꯏꯁꯤꯡ ꯁꯣꯛꯄꯗꯣ, ꯃꯗꯨꯁꯨ ꯇꯟꯕ꯫ ꯑꯗꯨꯅ ꯄꯨꯈ꯭ꯔꯤ ꯑꯆꯧꯕꯁꯤꯒꯤ ꯃꯅꯥꯛ ꯇꯥꯅ ꯄ꯭ꯔꯞ ꯄ꯭ꯔꯞ ꯂꯥꯛꯄꯅꯤ꯫ ꯑꯁꯨꯝꯅ ꯃꯅꯤꯁꯨ ꯏꯁꯤꯡ ꯑꯁꯤ ꯍꯦꯛ ꯁꯣꯛꯄ ꯍꯧꯔꯛꯄ ꯃꯇꯝꯗ ꯀꯥꯔꯒꯦ ꯍꯥꯏꯗꯅ ꯃꯃꯥꯏꯁꯤ ꯐꯠ ꯂꯩꯈꯠꯂꯛꯄꯗ, ꯃꯅꯤ ꯍꯥꯏꯗꯅ ꯄꯨꯈ꯭ꯔꯤ ꯃꯅꯨꯡ ꯑꯁꯤꯗꯒꯤ ꯀꯅꯥꯒꯨꯝꯕ ꯑꯃꯅ ꯀꯧꯔꯛꯂꯦ꯫ ꯃꯅꯤꯁꯨ ꯐꯠ ꯂꯩꯊꯣꯛꯇꯨꯅ ꯌꯦꯡꯂꯨꯏ꯫ ꯀꯅꯥꯒꯨꯝꯕ ꯑꯃ ꯃꯨꯁꯤꯟ ꯃꯨꯅ ꯃꯍꯥꯛꯀꯤ ꯁꯛꯇꯝ ꯑꯣꯏꯅꯁꯨ ꯇꯧꯕ ꯑꯃ, ꯃꯀꯣꯛ ꯐꯥꯎꯕ ꯈꯔ ꯈꯔ ꯂꯤꯈꯠꯇꯅ ꯂꯩꯔꯝꯂꯤꯕꯗꯨ ꯃꯅꯤꯁꯨ ꯎꯔꯛꯏ꯫ ꯃꯅꯤꯅ, "ꯍꯩ, ꯅꯪꯗꯤ ꯀꯅꯥꯅꯣ? ꯍꯥ, ꯅꯪꯗꯤ ꯀꯅꯥꯅꯣ?" ꯅꯨꯄꯤ ꯑꯁꯤ ꯑꯃꯨꯛꯁꯨ ꯁ꯭ꯋꯥꯏ ꯂꯥꯎꯅ ꯍꯦꯛꯇ ꯃꯥꯡꯈꯤ꯫ ꯃꯅꯤ ꯃꯁꯥꯁꯤ ꯀꯤꯕꯁꯨ ꯍꯧꯔꯛꯂꯦ꯫ ꯃꯅꯤꯅ ꯃꯃꯥꯏꯁꯤ ꯂꯩꯈꯠꯂꯒ ꯂꯥꯛꯀꯦ ꯍꯥꯏꯗꯅ ꯍꯦꯛ ꯇꯧꯕ ꯃꯇꯝꯗ, ꯃꯍꯥꯛꯀꯤ ꯍꯦꯛ ꯃꯃꯥꯡꯃꯛꯇꯗ ꯃꯦꯝꯃꯒꯤ ꯃꯤꯇꯝ ꯑꯁꯤ ꯐꯤ ꯁꯨꯔꯤꯕꯅꯤ ꯍꯥꯏꯗꯅ ꯄꯣꯞ ꯄꯣꯞ ꯊꯥꯗꯨꯅ ꯂꯩꯔꯝꯃꯤ꯫ ꯃꯑꯣꯡ ꯃꯇꯧꯁꯤꯡ ꯑꯁꯤꯗ ꯃꯅꯤ ꯃꯍꯥꯛꯀꯤ ꯃꯁꯥꯁꯤ ꯌꯥꯝꯅ ꯀꯟꯅ ꯂꯥꯎꯔꯒ ꯃꯁꯥꯁꯤ ꯂꯣꯡꯅ ꯑꯗꯨꯃꯛ ꯈꯣꯡꯐꯝ ꯑꯁꯤ ꯆꯥꯍꯧꯗꯅ ꯄꯨꯈ꯭ꯔꯤꯔꯣꯝꯗ ꯍꯥꯏꯊꯈ꯭ꯔꯦ꯫ ꯄꯨꯈ꯭ꯔꯤ ꯃꯅꯨꯡꯗ ꯍꯦꯛ ꯆꯪꯁꯤꯜꯂꯛꯄ ꯃꯇꯝ, ꯏꯁꯤꯡꯗ ꯊꯥꯁꯤꯟꯈꯤꯕ ꯃꯇꯝꯗ, ꯃꯅꯤꯒꯤ ꯃꯈꯣꯡ ꯑꯁꯤ ꯀꯅꯥꯒꯨꯝꯕ ꯑꯃꯅ ꯏꯁꯤꯡ ꯃꯈꯥꯗ ꯆꯤꯡꯊꯩ꯫ ꯃꯅꯤꯁꯨ ꯏꯔꯣꯏꯕ ꯍꯩꯕꯅꯤꯅ ꯌꯥꯝꯅ ꯀꯟꯅ ꯃꯍꯥꯛꯀꯤ ꯃꯁꯥꯁꯤ ꯃꯊꯛꯂꯣꯝꯗ ꯀꯥꯔꯛꯅꯕ ꯍꯥꯏꯗꯅ ꯌꯥꯝꯅ ꯋꯥꯅ ꯍꯣꯠꯅꯩ꯫ ꯑꯁꯨꯝꯅ ꯋꯥꯅ ꯋꯥꯅ ꯍꯣꯠꯅꯔꯕ ꯃꯇꯝꯗ ꯃꯅꯤ ꯃꯍꯥꯛꯀꯤ ꯃꯁꯥꯁꯤ ꯃꯊꯛꯂꯣꯝꯗ ꯈꯔ ꯈꯔ ꯀꯥꯈꯠꯂꯛꯄ ꯍꯧꯔꯛꯄꯅꯤ꯫ ꯃꯁꯤꯒꯤ ꯇꯥꯟꯖꯥ ꯆꯥꯅ ꯆꯤꯡꯁꯥꯡ ꯃꯍꯥꯛꯁꯨ ꯂꯥꯛꯏ꯫ "ꯑꯩꯒꯤ ꯊꯋꯥꯏꯁꯦ ꯑꯃꯨꯛꯇ ꯀꯟꯕꯤꯌꯨ, ꯑꯩꯒꯤ ꯊꯋꯥꯏꯁꯦ ꯑꯃꯨꯛꯇ ꯀꯟꯕꯤꯌꯨ!" ꯑꯁꯤ ꯍꯥꯏꯅ ꯍꯥꯏꯗꯨꯅ ꯂꯩꯔꯤꯉꯩ ꯃꯇꯝꯗ ꯆꯤꯡꯁꯥꯡꯁꯨ ꯄ꯭ꯔꯞ ꯄ꯭ꯔꯞ ꯆꯪꯂꯛꯏ꯫ "ꯏꯕꯦꯝꯃ, ꯁꯦ, ꯅꯪꯒꯤ ꯈꯨꯠꯇꯣ ꯁꯤꯗ ꯑꯝꯇ ꯄꯤꯔꯛꯑꯣꯁꯦ!" ꯑꯁꯤ ꯍꯥꯏꯔꯒ ꯆꯤꯡꯁꯥꯡꯅ ꯃꯍꯥꯛꯀꯤ ꯃꯈꯨꯠ ꯑꯗꯨ ꯇꯤꯡꯊꯣꯛꯏ꯫ ꯑꯗꯨꯒ ꯃꯅꯤꯗꯨ ꯆꯤꯡꯈꯠꯂꯤ꯫ ꯆꯤꯡꯁꯥꯡꯅ, "ꯏꯕꯦꯝꯃ, ꯄꯨꯈ꯭ꯔꯤ ꯑꯁꯤꯗꯤ ꯀꯩꯗꯧꯔꯦ? ꯅꯪꯕꯨ ꯏꯔꯣꯏꯕ ꯍꯩꯇꯕ꯭ꯔꯥ?" "ꯈꯨꯔꯥ, ꯑꯩ ꯏꯔꯣꯏꯕ ꯍꯩꯖꯩ꯫ ꯑꯗꯨꯕꯨ ꯄꯨꯈ꯭ꯔꯤ ꯑꯁꯤ ꯍꯟꯗꯛ ꯃꯔꯛ ꯑꯁꯤ ꯊꯧꯗꯣꯛ ꯋꯥꯊꯣꯛ ꯈꯔꯁꯨ ꯊꯣꯛꯈ꯭ꯔꯦ꯫" ꯑꯁꯤ ꯍꯥꯏꯔꯒ ꯊꯧꯗꯣꯛ ꯋꯥꯊꯣꯛꯁꯤꯡ ꯑꯗꯨ ꯂꯣꯏꯅ ꯇꯝꯂꯤ꯫ ꯃꯗꯨꯗ ꯆꯤꯡꯁꯥꯡꯅ, "ꯑꯣ, ꯄꯨꯈ꯭ꯔꯤ ꯑꯁꯤ ꯌꯦꯡꯕ ꯃꯇꯝꯗ ꯏꯌꯥ ꯌꯥꯗꯦ ꯈꯜꯂꯦꯕ ꯑꯩꯅ꯫ ꯐꯔꯦ ꯏꯕꯦꯝꯃ, ꯅꯪꯒꯤ ꯅꯁꯥꯁꯤ ꯁꯤꯗꯩꯁꯤꯗ ꯈꯨꯌꯣꯝ ꯑꯃ ꯂꯥꯛꯇꯕꯗꯤ ꯌꯥꯔꯣꯏꯗꯧꯔꯤ꯫ ꯅꯪꯒꯤ ꯊꯋꯥꯏꯁꯤ ꯄꯨꯈ꯭ꯔꯤ ꯑꯁꯤꯗ ꯊꯋꯥꯏ ꯃꯉꯥ ꯃꯤꯒ ꯊꯥꯒ 6 ꯑꯣꯏꯒꯗꯕꯗꯣ, ꯊꯋꯥꯏ ꯑꯍꯨꯝꯗꯤ ꯁꯤꯒꯤ ꯄꯨꯈ꯭ꯔꯤ ꯑꯆꯧꯕꯁꯤꯗ ꯂꯩꯍꯧꯔꯤ꯫" ꯑꯁꯤ ꯍꯥꯏꯔꯒ ꯃꯅꯤ ꯃꯍꯥꯛꯁꯨ ꯄꯥꯈꯠꯂꯤ꯫ ꯄ꯭ꯔꯞ ꯄ꯭ꯔꯞ ꯂꯥꯛꯑꯕ ꯃꯇꯝꯗ ꯃꯍꯥꯛꯁꯨ ꯂꯥꯏꯒꯤ ꯇꯤꯟꯒꯤ ꯀꯩ ꯀꯩꯅꯣ ꯈꯔ ꯈꯨꯔꯝ ꯊꯣꯛꯂꯤ꯫ ꯑꯁꯨꯝꯅ ꯅꯨꯃꯤꯠ ꯅꯤꯅꯤ ꯍꯨꯝꯅꯤ ꯂꯩꯔꯕ ꯃꯇꯝꯗ ꯂꯩꯀꯥꯏꯒꯤ ꯃꯤꯑꯣꯏꯁꯤꯡ ꯑꯁꯤ ꯄꯨꯈ꯭ꯔꯤ ꯃꯄꯥꯁꯤ ꯂꯥꯟꯕꯁꯨ ꯑꯃꯨꯛ ꯉꯝꯂꯛꯇ꯭ꯔꯤ꯫ ꯂꯩꯀꯥꯏꯒꯤ ꯃꯤꯑꯣꯏꯁꯤꯡꯅ ꯇꯥꯟꯅꯔꯕ ꯃꯇꯝꯗ ꯈꯨꯜ ꯊꯪꯅꯕꯗ ꯂꯩꯔꯤꯕ ꯑꯃꯥꯏꯕ ꯆꯤꯡꯁꯥꯡ ꯑꯁꯤ ꯃꯁꯤꯒꯤ ꯃꯅꯥꯛꯇ ꯑꯃꯨꯛꯇꯪ ꯆꯠꯂꯒ ꯌꯦꯡꯉꯨꯁꯤ ꯍꯥꯏꯗꯅ ꯆꯤꯡꯁꯥꯡꯒꯤ ꯃꯌꯨꯝꯗ ꯆꯠꯂꯒ ꯌꯦꯡꯂꯨꯕ ꯃꯇꯝꯗ ꯆꯤꯡꯁꯥꯡꯅꯁꯨ ꯑꯁꯨꯝꯅ ꯍꯥꯏꯔꯛꯏ, "ꯂꯩꯀꯥꯏꯒꯤ ꯃꯤꯑꯣꯏꯁꯤꯡ ꯑꯁꯤ ꯑꯣꯟꯊꯣꯛꯅꯁꯨ ꯑꯋꯥꯕ ꯏꯄꯥꯛꯇ ꯇꯥꯒꯗꯧꯔꯤꯗ꯫ ꯑꯗꯨꯕꯨ ꯃꯇꯝ ꯆꯥꯔꯤꯉꯩ, ꯃꯇꯝ ꯉꯜꯂꯤꯉꯩ ꯃꯇꯝꯁꯤꯗ ꯌꯦꯡꯍꯧꯕ ꯌꯥꯝꯅ ꯐꯈ꯭ꯔꯦ꯫ ꯑꯖꯥ ꯄꯨꯖꯥ ꯑꯃ ꯇꯧꯗꯕ ꯌꯥꯔꯣꯏꯗꯧꯔꯤ꯫ ꯍꯦꯂꯣꯏ ꯑꯣꯛꯅꯗꯨꯅ ꯂꯩꯈꯤꯕ ꯅꯨꯄꯤ ꯑꯃ ꯑꯣꯏꯕꯅꯤꯅ ꯃꯍꯥꯛꯀꯤ ꯃꯊꯋꯥꯏꯁꯤ ꯄꯨꯈ꯭ꯔꯤ ꯑꯁꯤꯗ ꯑꯗꯨꯃꯛ ꯂꯩꯔꯤ꯫ ꯌꯦꯡꯊꯣꯛꯂꯒ ꯐꯕ꯭ꯔꯥ ꯌꯦꯡꯁꯤ꯫ ꯐꯠꯇ ꯐꯠꯇ꯭ꯔꯒꯅ ꯍꯦꯟꯅ ꯂꯨꯔ ꯂꯨꯔꯕ ꯂꯥꯏꯐꯝ ꯃꯌꯥꯝ ꯑꯃ ꯆꯠ ꯆꯠꯇꯅ ꯏꯁꯤꯡ ꯈꯔ ꯂꯧꯔꯒ ꯄꯨꯈ꯭ꯔꯤ ꯑꯁꯤꯒꯤ ꯃꯅꯨꯡꯗ ꯊꯥꯗꯔꯒ ꯐꯒꯗꯧꯔꯤꯕꯅꯤ꯫" ꯑꯁꯤ ꯍꯥꯏꯔꯒ ꯂꯥꯏ ꯈꯨꯔꯝ ꯊꯣꯛꯂꯤ꯫ ꯂꯩꯀꯥꯏꯗ ꯂꯥꯛꯂꯒ, ꯑꯗꯨꯕꯨ ꯑꯃꯥꯏꯕ ꯆꯤꯡꯁꯥꯡꯅ ꯂꯥꯏ ꯈꯨꯔꯝ ꯊꯣꯛꯂꯕꯁꯨ ꯀꯩꯁꯨ ꯊꯣꯏꯗꯣꯛꯄ ꯑꯃꯠꯇ ꯐꯕ ꯂꯩꯇꯦ꯫ ꯂꯩꯀꯥꯏꯒꯤ ꯃꯤꯌꯥꯝꯁꯤꯡ ꯑꯁꯤꯁꯨ ꯐꯠꯇꯦ ꯍꯥꯏꯗꯅ ꯆꯤꯡꯁꯥꯡꯗ ꯑꯃꯨꯛ ꯍꯥꯏꯔꯛꯏ꯫ ꯆꯤꯡꯁꯥꯡꯅ, "ꯑꯗꯨ ꯑꯣꯏꯔꯕꯗꯤ ꯈꯨꯜꯒꯤ ꯑꯍꯜ ꯈꯔꯒ ꯇꯧꯔꯒ ꯂꯥꯏꯐꯝ ꯇꯔꯦꯠ, ꯌꯥꯝꯅ ꯂꯨꯔ ꯂꯨꯔꯕ ꯂꯥꯏꯐꯝ ꯇꯔꯦꯠꯇꯒꯤ ꯏꯁꯤꯡ ꯈꯔ ꯈꯔ ꯂꯧꯔꯒ ꯈꯨꯜꯒꯤ ꯏꯁꯤꯡ ꯂꯩꯔꯤꯕ ꯃꯌꯥꯝꯅ ꯊꯛꯅ ꯆꯥꯅꯔꯤꯕ ꯄꯨꯈ꯭ꯔꯤ ꯑꯁꯤꯗ ꯏꯁꯤꯡ ꯇꯔꯦꯠ ꯑꯗꯨ ꯊꯥꯗꯔꯒ ꯐꯕ꯭ꯔꯥ ꯌꯦꯡꯁꯤ꯫ ꯃꯗꯨ ꯇꯧꯔꯕꯗꯤ ꯁꯣꯏꯗꯅ ꯐꯒꯗꯧꯔꯤ꯫" ꯑꯁꯤ ꯍꯥꯏꯗꯅ ꯃꯌꯥꯝ ꯑꯁꯤꯁꯨ ꯍꯧ ꯍꯧ ꯇꯧꯔꯕ ꯃꯇꯨꯡꯗ ꯄꯨꯈ꯭ꯔꯤ ꯑꯆꯧꯕꯁꯤꯗꯕꯨ ꯏꯁꯤꯡ ꯊꯛꯅ ꯆꯥꯅꯕ ꯌꯥꯔꯕꯗꯤ ꯍꯥꯏꯗꯅ ꯃꯌꯥꯝ ꯑꯁꯤ ꯂꯦꯞꯄ ꯂꯩꯇꯅ ꯍꯣꯠꯅꯔꯕ ꯃꯇꯨꯡꯗ ꯑꯃꯥꯏꯕ ꯆꯤꯡꯁꯥꯡꯅ ꯌꯥꯝꯅ ꯋꯥꯅ ꯍꯣꯠꯅꯔꯒ ꯀꯣꯟꯅꯊꯪꯗ ꯏꯁꯤꯡ ꯑꯁꯤ ꯊꯛꯅ ꯆꯥꯅꯕ ꯌꯥꯔꯛꯂꯤ꯫ ꯂꯥꯏ ꯈꯨꯔꯝꯈꯤꯕ ꯃꯇꯝꯗ ꯃꯃꯥꯡꯊꯛꯀꯤ ꯇꯧꯈꯤꯕ ꯃꯑꯣꯡ ꯃꯇꯧꯁꯤꯡ ꯑꯗꯨ ꯀꯩꯁꯨ ꯊꯣꯏꯗꯣꯛꯄ ꯑꯃꯠꯇꯁꯨ ꯇꯧꯔꯛꯈꯤꯗ꯭ꯔꯤ꯫ ꯑꯁꯨꯝꯅ ꯑꯃꯥꯏꯕ ꯆꯤꯡꯁꯥꯡꯅ ꯀꯩꯁꯨ ꯊꯣꯏꯗꯣꯛꯄ ꯑꯃꯠꯇ ꯇꯧꯍꯟꯗ꯭ꯔꯕ ꯃꯇꯝꯗ ꯂꯩꯀꯥꯏꯒꯤ ꯃꯤꯑꯣꯏꯁꯤꯡ ꯑꯁꯤꯁꯨ ꯌꯥꯝꯅ ꯅꯨꯡꯉꯥꯏꯅ ꯃꯈꯣꯏꯁꯨ ꯏꯁꯤꯡ ꯑꯁꯤ ꯍꯥꯟꯅꯒꯤ ꯃꯇꯧꯒꯨꯝ ꯊꯛꯅ ꯆꯥꯅꯕ ꯇꯧꯗꯨꯅ ꯃꯈꯣꯏꯁꯨ ꯅꯨꯡꯉꯥꯏꯅ ꯑꯗꯨꯃꯛ ꯂꯩꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯕꯅꯤꯅ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫